ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯑꯣꯐꯤꯁꯥꯔꯁꯤꯡ ꯇ꯭ꯔꯥꯟꯁꯐꯔ ꯇꯧꯅꯅꯕ ꯏꯂꯦꯛꯁꯟ ꯀꯃꯤꯁꯟꯅ ꯈꯪꯍꯜꯂꯛꯈ꯭ꯔꯦ꯫ ꯍꯧꯖꯤꯛ ꯂꯩꯔꯤꯕ ꯂꯩꯉꯥꯛ ꯑꯁꯤꯒꯤ ꯇꯔꯝ ꯃꯥꯔꯆ 19ꯗ ꯂꯣꯏꯔꯒꯅꯤ꯫ ꯃꯅꯤꯄꯨꯔ ꯌꯥꯎꯅ ꯏꯟꯗꯤꯌꯥꯒꯤ ꯇꯣꯉꯥꯟ ꯇꯣꯉꯥꯟꯕ ꯁ꯭ꯇꯦꯠ ꯃꯉꯥꯒꯤ ꯂꯩꯉꯥꯛꯀꯤ ꯇꯔꯝ ꯃꯊꯪ ꯆꯍꯤ 2022ꯒꯤ ꯑꯉꯟꯕ ꯁꯔꯨꯛꯇ ꯂꯣꯏꯒꯗꯕ ꯃꯔꯝꯅ ꯁ꯭ꯇꯦꯠꯁꯤꯡ ꯑꯁꯤꯗ ꯂꯩꯔꯤꯕ ꯂꯩꯉꯥꯛꯀꯤ ꯑꯣꯐꯤꯁꯥꯔꯁꯤꯡ ꯇ꯭ꯔꯥꯟꯁꯐꯔ ꯇꯧꯅꯅꯕ ꯏꯂꯦꯛꯁꯟ ꯀꯃꯤꯁꯟ ꯑꯣꯐ ꯏꯟꯗꯤꯌꯥ, ECIꯅ ꯈꯪꯍꯜꯂꯛꯈ꯭ꯔꯦ꯫ ꯀꯃꯤꯁꯟ ꯑꯁꯤꯒꯤ ꯁꯦꯅꯤꯌꯔ ꯄ꯭ꯔꯤꯟꯁꯤꯄꯥꯜ ꯁꯦꯀ꯭ꯔꯦꯇꯔꯤ ꯅꯔꯦꯟꯗ꯭ꯔ N ꯕꯨꯙꯂꯤꯌꯥꯅ ꯃꯅꯤꯄꯨꯔ, ꯒꯣꯋꯥ, ꯄꯟꯖꯥꯕ, ꯎꯠꯇꯔꯈꯥꯟ ꯑꯃꯗꯤ ꯎꯠꯇꯔ ꯄ꯭ꯔꯗꯦꯁꯀꯤ ꯆꯤꯐ ꯁꯦꯀ꯭ꯔꯦꯇꯔꯤ ꯑꯃꯗꯤ ꯆꯤꯐ ꯏꯂꯦꯛꯇꯣꯔꯦꯜ ꯑꯣꯐꯤꯁꯥꯔꯁꯤꯡꯗ ꯊꯥꯕ ꯆꯦꯔꯣꯜ ꯑꯃꯒꯤ ꯃꯇꯨꯡ ꯏꯟꯅ ꯃꯅꯤꯄꯨꯔꯗ ꯍꯧꯖꯤꯛ ꯂꯩꯔꯤꯕ ꯂꯩꯉꯥꯛ ꯑꯁꯤꯒꯤ ꯇꯔꯝ ꯃꯊꯪ ꯆꯍꯤ 2022ꯒꯤ ꯃꯥꯔꯆ 19ꯗ ꯂꯣꯏꯔꯒꯅꯤ꯫ ꯒꯣꯋꯥꯒꯤꯅ ꯃꯥꯔꯆ 15, ꯄꯟꯖꯥꯕꯀꯤꯅ ꯃꯥꯔꯆ 17, ꯎꯠꯇꯔꯈꯥꯟꯒꯤꯅ ꯃꯥꯔꯆ 23 ꯑꯃꯗꯤ UPꯒꯤꯅ ꯃꯦ 14ꯗ ꯂꯣꯏꯔꯒꯅꯤ ꯍꯥꯏꯔꯤ꯫ ꯀꯃꯤꯁꯟꯒꯤ ꯆꯠꯅ ꯀꯥꯡꯂꯣꯟꯒꯤ ꯃꯇꯨꯡ ꯏꯟꯅ ꯃꯤꯈꯜꯒ ꯃꯔꯤ ꯂꯩꯅꯕ ꯊꯕꯛ ꯊꯧꯔꯝꯁꯤꯡ ꯄꯥꯏꯒꯗꯕ ꯑꯣꯐꯤꯁꯥꯔꯁꯤꯡꯅ ꯃꯍꯥꯛꯀꯤ ꯍꯧꯔꯛꯐꯝ ꯑꯣꯏꯔꯤꯕ ꯗꯤꯁꯇ꯭ꯔꯤꯛꯁꯤꯡꯗ ꯑꯃꯗꯤ ꯆꯍꯤ 3 ꯍꯦꯟꯅ ꯄꯣꯁꯇꯤꯡ ꯇꯥꯔꯕ ꯃꯐꯝꯁꯤꯡ ꯑꯗꯨꯅ ꯃꯤꯈꯜꯒꯤ ꯃꯇꯝꯗ ꯄꯣꯁꯇꯤꯡ ꯇꯥꯕ ꯌꯥꯔꯣꯏ ꯍꯥꯏꯅ ꯂꯩꯔꯤꯕꯅꯤ꯫ ꯃꯔꯝ ꯑꯁꯤꯅ ꯃꯁꯥꯒꯤ ꯍꯧꯔꯛꯐꯝ ꯗꯤꯁꯇ꯭ꯔꯤꯛꯁꯤꯡꯗ ꯄꯣꯁꯇꯤꯡ ꯇꯥꯔꯤꯕ ꯑꯣꯐꯤꯁꯥꯔꯁꯤꯡ ꯑꯃꯗꯤ ꯔꯦꯚꯤꯅ꯭ꯌꯨ ꯗꯤꯁꯇ꯭ꯔꯤꯛ ꯑꯃꯗ ꯆꯍꯤ 3ꯗꯒꯤ ꯍꯦꯟꯅ ꯄꯣꯁꯇꯤꯡ ꯇꯥꯔꯕ ꯑꯣꯐꯤꯁꯥꯔꯁꯤꯡ ꯑꯊꯨꯕ ꯃꯇꯝꯗ ꯑꯇꯣꯞꯄ ꯗꯤꯁꯇ꯭ꯔꯤꯛꯁꯤꯡꯗ ꯇ꯭ꯔꯥꯟꯁꯐꯔ ꯇꯧꯒꯗꯕꯅꯤ꯫ ꯀꯔꯤꯒꯨꯝꯕ ꯑꯄꯤꯛꯄ ꯁ꯭ꯇꯦꯠ ꯑꯣꯏꯕꯅ ꯑꯣꯐꯤꯁꯥꯔ ꯄꯨꯝꯅꯃꯛ ꯇ꯭ꯔꯥꯟꯁꯐꯔ ꯇꯧꯊꯣꯛ ꯇꯧꯁꯤꯟ ꯇꯧꯕꯗ ꯈꯨꯗꯣꯡ ꯆꯥꯗꯕ ꯃꯥꯌꯣꯛꯅꯔꯕꯗꯤ ꯃꯥꯡꯖꯧꯅꯅ ꯀꯃꯤꯁꯟꯒꯤ CEOꯗ ꯄꯥꯎ ꯐꯥꯎꯔꯛꯇꯨꯅ ꯋꯥ ꯇꯥꯟꯅꯒꯗꯕꯅꯤ꯫ ꯍꯥꯏꯔꯤꯕ ꯆꯠꯅ ꯀꯥꯡꯂꯣꯟ ꯑꯁꯤ ꯃꯤꯈꯜꯗ ꯍꯛꯊꯦꯡꯅꯅ ꯊꯕꯛ ꯄꯨꯒꯗꯧꯔꯤꯕ DEO, Deputy DEO, RO, ARO, ERO, AERO ꯑꯃꯗꯤ ꯃꯤꯈꯜꯒꯤ ꯅꯣꯗꯦꯜ ꯑꯣꯐꯤꯁꯥꯔ ꯑꯣꯏꯅ ꯊꯧ ꯄꯨꯒꯗꯧꯔꯤꯕ ꯃꯤꯑꯣꯏꯁꯤꯡ ꯈꯛꯇ ꯅꯠꯇꯅ ꯗꯤꯁꯇ꯭ꯔꯤꯛꯁꯤꯡꯗ ADM, SDM, Deputy Collector, Joint Collector, Tehsildar, Block Development Officer ꯑꯃꯗꯤ ꯃꯁꯤꯒ ꯊꯥꯛ ꯃꯥꯟꯅꯕ ꯑꯣꯐꯤꯁꯤꯌꯦꯜꯁꯤꯡ ꯄꯨꯝꯅꯃꯛ ꯑꯇꯣꯞꯄ ꯗꯤꯁꯇ꯭ꯔꯤꯛꯁꯤꯡꯗ ꯇ꯭ꯔꯥꯟꯁꯐꯔ ꯇꯧꯒꯗꯕꯅꯤ꯫ ꯄꯨꯂꯤꯁ ꯑꯣꯐꯤꯁꯥꯔꯁꯤꯡꯒꯤ ꯑꯣꯏꯅꯁꯨ Range IG, DIG, State Armed Policeꯀꯤ ꯀꯃꯥꯟꯗꯦꯟꯠꯁꯤꯡ, Senior SP, SP, Additional SP, SDPO, SHO, Inspector, Sub Inspector, Sergeant Major ꯑꯃꯗꯤ ꯃꯁꯤꯒ ꯃꯥꯟꯅꯕ ꯔꯦꯡꯛꯇ ꯂꯩꯕ ꯑꯣꯐꯤꯁꯤꯌꯦꯜꯁꯤꯡ ꯃꯈꯣꯏꯒꯤ ꯄꯦꯔꯦꯟꯠ ꯗꯤꯁꯇ꯭ꯔꯤꯛꯇꯒꯤ ꯅꯠꯇ꯭ꯔꯒꯅ ꯆꯍꯤ 3 ꯍꯦꯟꯅ ꯄꯣꯁꯇꯤꯡ ꯇꯥꯔꯕ ꯃꯐꯝꯗꯒꯤ ꯇꯉꯥꯏ ꯐꯗꯅ ꯑꯇꯣꯞꯄ ꯗꯤꯁꯇ꯭ꯔꯤꯛꯇ ꯇ꯭ꯔꯥꯟꯁꯐꯔ ꯇꯧꯒꯗꯕꯅꯤ꯫ ꯑꯗꯨꯝ ꯑꯣꯏꯅꯃꯛ, ꯀꯥꯡꯂꯣꯟ ꯑꯁꯤꯗ ꯄꯨꯂꯤꯁꯀꯤ ꯁ꯭ꯄꯦꯁꯤꯑꯦꯜ ꯕ꯭ꯔꯥꯟꯆ ꯇ꯭ꯔꯦꯅꯤꯡ, ꯀꯝꯄ꯭ꯌꯨꯇꯔꯥꯏꯖꯦꯁꯟꯅꯆꯤꯡꯕꯗ ꯂꯩꯔꯤꯕꯁꯤꯡꯗꯤ ꯀꯣꯟꯁꯤꯜꯂꯣꯏ ꯍꯥꯏꯔꯤ꯫ ꯄꯨꯂꯤꯁꯀꯤ ꯁꯕ ꯏꯟꯁꯄꯦꯛꯇꯔ ꯑꯃꯗꯤ ꯃꯁꯤꯒꯤ ꯃꯊꯛꯇ ꯂꯩꯕ ꯔꯦꯡꯛꯀꯤ ꯑꯣꯐꯤꯁꯤꯌꯦꯜꯁꯤꯡ ꯍꯣꯝ ꯗꯤꯁꯇ꯭ꯔꯤꯛꯇ ꯄꯣꯁꯇꯤꯡ ꯇꯥꯕ ꯌꯥꯔꯣꯏ꯫ ꯂꯣꯏꯅꯅ ꯃꯈꯣꯏ ꯍꯧꯖꯤꯛ ꯍꯧꯖꯤꯛ ꯄꯣꯁꯇꯤꯡ ꯇꯥꯔꯤꯕ ꯃꯐꯝ ꯑꯁꯤꯗ ꯆꯍꯤ 3 ꯍꯦꯟꯅ ꯂꯩꯔꯛꯄ ꯇꯥꯔꯕꯗꯤ, ꯍꯥꯟꯅꯒꯤ ꯑꯦꯁꯦꯝꯕ꯭ꯂꯤ ꯀꯟꯁꯇꯤꯇꯨꯋꯦꯟꯁꯤ ꯑꯁꯤꯒꯤ ꯋꯥꯡꯃꯗ ꯂꯩꯕ ꯑꯇꯣꯞꯄ ꯁꯕ ꯗꯤꯕꯤꯖꯟ ꯑꯃꯗ ꯇ꯭ꯔꯥꯟꯁꯐꯔ ꯇꯧꯒꯗꯕꯅꯤ꯫ ꯑꯗꯨꯝ ꯑꯣꯏꯅꯃꯛ, ꯗꯤꯁꯇ꯭ꯔꯤꯛ ꯑꯗꯨ ꯄꯤꯛꯄ ꯃꯔꯝꯅ ꯇ꯭ꯔꯥꯟꯁꯐꯔ ꯇꯧꯕ ꯑꯁꯤꯗ ꯈꯨꯗꯣꯡꯆꯥꯗꯕ ꯂꯩꯔꯕꯗꯤ ꯑꯇꯣꯞꯄ ꯗꯤꯁꯇ꯭ꯔꯤꯛꯇ ꯇ꯭ꯔꯥꯟꯁꯐꯔ ꯇꯧꯈꯤꯒꯗꯕꯅꯤ ꯍꯥꯏꯔꯤ꯫ ꯏꯂꯦꯛꯁꯟ ꯀꯃꯤꯁꯟ ꯑꯣꯐ ꯏꯟꯗꯤꯌꯥꯅ ꯃꯤꯈꯜꯒ ꯃꯔꯤ ꯂꯩꯅꯅ ꯊꯣꯛꯂꯤꯕ ꯀꯥꯡꯂꯣꯟ ꯑꯁꯤꯅ ꯗꯤꯄꯥꯔꯠꯃꯦꯟꯠ ꯍꯦꯗꯀ꯭ꯋꯥꯔꯇꯔꯁꯤꯡꯗ ꯃꯊꯧ ꯇꯧꯔꯤꯕ ꯑꯣꯐꯤꯁꯤꯌꯦꯜꯁꯤꯡꯗꯗꯤ ꯀꯣꯟꯁꯤꯜꯂꯣꯏ꯫ ꯃꯤꯈꯜꯒꯤ ꯊꯕꯛ ꯊꯧꯔꯝꯒ ꯃꯔꯤ ꯂꯩꯅꯗꯕ ꯗꯣꯛꯇꯔ, ꯏꯟꯖꯤꯅꯤꯌꯥꯔ, ꯑꯣꯖꯥꯅꯆꯤꯡꯕꯁꯤꯡꯁꯨ ꯇ꯭ꯔꯥꯟꯁꯐꯔ ꯄꯣꯁꯇꯤꯡ ꯑꯁꯤꯗ ꯌꯥꯎꯔꯣꯏ꯫ ꯑꯗꯨꯝ ꯑꯣꯏꯅꯃꯛ, ꯂꯩꯉꯥꯛꯀꯤ ꯏꯝꯄ꯭ꯂꯣꯌꯤꯁꯤꯡ ꯑꯁꯤꯅ ꯃꯤꯈꯜꯗ ꯃꯤꯁꯪ ꯃꯤꯈꯥꯏ ꯅꯥꯏꯕ ꯃꯑꯣꯡꯗ ꯊꯕꯛ ꯇꯧꯔꯝꯂꯕꯗꯤ ꯇ꯭ꯔꯥꯟꯁꯐꯔ ꯈꯛ ꯇꯧꯕ ꯅꯠꯇꯅ ꯗꯤꯄꯥꯔꯠꯃꯦꯟꯇꯦꯜ ꯏꯟꯀ꯭ꯋꯥꯔꯤ ꯆꯠꯊꯗꯨꯅ ꯑꯦꯛꯁꯟ ꯂꯧꯈꯠꯄꯒꯤ ꯃꯉꯝ ECIꯗ ꯂꯩꯒꯅꯤ꯫ ꯏꯂꯦꯛꯁꯟ ꯗ꯭ꯌꯨꯇꯤꯗ ꯁꯔꯨꯛ ꯌꯥꯒꯗꯧꯔꯤꯕ ꯁꯦꯛꯇꯔ ꯑꯣꯐꯤꯁꯔ ꯅꯠꯇ꯭ꯔꯒꯅ ꯖꯣꯅꯦꯜ ꯃꯦꯖꯤꯁꯇ꯭ꯔꯦꯠꯁꯤꯡꯒꯤꯁꯨ ꯀꯥꯡꯂꯣꯟ ꯑꯁꯤꯅ ꯀꯣꯟꯁꯤꯜꯂꯣꯏ꯫ ꯑꯗꯨꯝ ꯑꯣꯏꯅꯃꯛ, ꯃꯈꯣꯏꯒꯤ CEO ꯑꯃꯗꯤ ROꯁꯤꯡꯅ ꯀꯨꯞꯅ ꯌꯦꯡꯁꯤꯟꯒꯅꯤ꯫ ꯃꯃꯥꯡꯗ ꯀꯃꯤꯁꯟꯅ ꯗꯤꯁꯤꯄ꯭ꯂꯤꯅꯔꯤ ꯑꯦꯛꯁꯟ ꯂꯧꯈꯠꯅꯕ ꯈꯟꯈ꯭ꯔꯕ ꯑꯣꯐꯤꯁꯤꯌꯦꯜꯁꯤꯡ ꯑꯃꯠꯇ ꯃꯤꯈꯜꯒ ꯃꯔꯤ ꯂꯩꯅꯕ ꯊꯕꯛ ꯊꯧꯔꯝꯁꯤꯡꯗ ꯌꯥꯎꯍꯟꯕ ꯌꯥꯔꯣꯏ꯫ ꯃꯁꯤꯗꯁꯨ ꯅꯠꯇꯅ, ꯀꯣꯔꯠꯇ ꯀ꯭ꯔꯤꯃꯤꯅꯦꯜ ꯀꯦꯁ ꯂꯩꯕ ꯂꯩꯉꯥꯛꯀꯤ ꯑꯣꯐꯤꯁꯤꯌꯦꯜ ꯑꯃꯠꯇ ꯃꯤꯈꯜꯒꯤ ꯊꯕꯛ ꯄꯥꯏꯍꯜꯂꯣꯏꯗꯕꯅꯤ꯫ ꯊꯕꯛꯇꯒꯤ ꯄꯣꯊꯥꯕꯒꯤ ꯃꯇꯝ ꯊꯥ 6 ꯈꯛꯇꯃꯛ ꯉꯥꯏꯔꯕ ꯑꯣꯐꯤꯁꯤꯌꯦꯜꯁꯤꯡꯁꯨ ꯃꯤꯈꯜꯒꯤ ꯊꯕꯛ ꯁꯤꯖꯤꯟꯅꯔꯣꯏꯗꯕꯅꯤ꯫ ꯃꯈꯣꯏꯒꯤ ꯑꯣꯏꯅꯗꯤ ꯇ꯭ꯔꯥꯟꯁꯐꯔ ꯄꯣꯁꯇꯤꯡꯒꯤ ꯀꯥꯡꯂꯣꯟ ꯑꯁꯤꯗꯁꯨ ꯀꯣꯟꯁꯤꯜꯂꯣꯏꯗꯕꯅꯤ꯫ ꯏꯂꯦꯛꯇꯣꯔꯦꯜ ꯔꯣꯜ ꯁꯦꯝꯕꯒꯤ ꯊꯕꯛ ꯄꯥꯏꯔꯤꯕ ꯑꯣꯐꯤꯁꯤꯌꯦꯜꯁꯤꯡꯒꯤ ꯑꯣꯏꯅꯗꯤ ꯃꯈꯣꯏꯅ ꯁꯦꯝꯂꯤꯕ ꯏꯂꯦꯛꯇꯣꯔꯦꯜ ꯔꯣꯜꯁꯤꯡ ꯑꯗꯨ ꯐꯣꯡꯗ꯭ꯔꯤꯕ ꯐꯥꯎꯕꯗꯤ ꯇ꯭ꯔꯥꯟꯁꯐꯔ ꯇꯧꯔꯣꯏꯗꯕꯅꯤ꯫ ꯇꯉꯥꯏ ꯐꯗꯅ ꯇ꯭ꯔꯥꯟꯁꯐꯔ ꯇꯧꯒꯗꯕ ꯂꯩꯔꯕꯁꯨ ꯏꯂꯦꯛꯁꯟ ꯀꯃꯤꯁꯟ ꯑꯣꯐ ꯏꯟꯗꯤꯌꯥꯗꯒꯤ ꯃꯥꯡꯖꯧꯅꯅ ꯑꯌꯥꯕ ꯂꯧꯒꯗꯕꯅꯤ꯫ ꯍꯥꯏꯔꯤꯕ ꯇ꯭ꯔꯥꯟꯁꯐꯔ ꯄꯣꯁꯇꯤꯡꯒꯤ ꯊꯕꯛ ꯑꯁꯤ ꯑꯊꯨꯕ ꯃꯇꯝꯗ ꯂꯣꯏꯁꯤꯟꯗꯨꯅ ꯃꯁꯤꯒꯤ ꯆꯞ ꯆꯥꯕ ꯔꯤꯄꯣꯔꯠ ꯁ꯭ꯇꯦꯠꯁꯤꯡꯒꯤ ꯆꯤꯐ ꯁꯦꯀ꯭ꯔꯦꯇꯔꯤ ꯑꯃꯗꯤ DGPꯅ ꯆꯍꯤ ꯑꯁꯤꯒꯤ ꯗꯤꯁꯦꯝꯕꯔ 31 ꯐꯥꯎꯕꯒꯤ ꯃꯅꯨꯡꯗ ꯏꯂꯦꯛꯁꯟ ꯀꯃꯤꯁꯟ ꯑꯣꯐ ꯏꯟꯗꯤꯌꯥꯗ ꯄꯤꯈꯠꯂꯛꯀꯗꯕꯅꯤ ꯍꯥꯏꯔꯦ꯫ ꯖꯦꯅꯔꯦꯜ ꯁ꯭ꯇ꯭ꯔꯥꯏꯛ ꯍꯧꯈ꯭ꯔꯦ꯫ ꯃꯅꯤꯄꯨꯔꯕꯨ ꯏꯟꯗꯤꯌꯥꯗ ꯇꯤꯟꯈꯤꯕ ꯑꯣꯛꯇꯣꯕꯔ 15ꯒꯤ ꯅꯨꯃꯤꯠ ꯑꯁꯤꯕꯨ ꯕ꯭ꯂꯦꯛ ꯗꯦ ꯍꯥꯏꯅ ꯂꯥꯎꯊꯣꯛꯇꯨꯅ ꯂꯝꯗꯝ ꯑꯁꯤꯒꯤ ꯂꯣꯅ ꯊꯤꯡꯈ꯭ꯔꯕ ꯂꯥꯜꯍꯧꯂꯨꯞ ꯀꯌꯥꯅ ꯀꯧꯈꯤꯕ ꯇꯣꯇꯦꯜ ꯁꯠꯗꯥꯎꯟ ꯍꯧꯈ꯭ꯔꯦ꯫ ꯍꯧꯈꯤꯕ ꯀꯨꯝꯖꯥ 1949ꯒꯤ ꯁꯦꯞꯇꯦꯝꯕꯔ 21ꯗ ꯃꯇꯝ ꯑꯗꯨꯒꯤ ꯃꯅꯤꯄꯨꯔꯒꯤ ꯅꯤꯡꯊꯧ ꯃꯍꯥꯔꯥꯖ ꯄꯨꯔꯅꯆꯟꯗ꯭ꯔꯕꯨ ꯁꯤꯂꯣꯡꯗ ꯐꯥꯖꯤꯟꯗꯨꯅ ꯊꯝꯂꯒ ꯅꯝꯗꯨꯅ ꯃꯔꯖꯔ ꯑꯦꯒ꯭ꯔꯤꯃꯦꯟꯠ ꯈꯨꯠ ꯄꯤꯍꯜꯂꯕ ꯃꯇꯨꯡꯗ ꯆꯍꯤ ꯑꯁꯤꯒꯤ ꯑꯣꯛꯇꯣꯕꯔ 15ꯗ ꯃꯅꯤꯄꯨꯔ ꯑꯁꯤ ꯌꯨꯅꯤꯌꯟ ꯑꯣꯐ ꯏꯟꯗꯤꯌꯥꯒꯤ ꯁꯔꯨꯛ ꯑꯃ ꯑꯣꯏꯅ ꯑꯣꯏꯔꯦ ꯍꯥꯏꯅ ꯂꯥꯎꯊꯣꯛꯈꯤꯕꯅꯤ ꯍꯥꯏꯔꯦ꯫ ꯍꯥꯏꯔꯤꯕ ꯅꯨꯃꯤꯠ ꯑꯁꯤꯕꯨ ꯂꯝꯗꯝ ꯑꯁꯤꯒꯤ ꯇꯣꯉꯥꯟ ꯇꯣꯉꯥꯟꯕ ꯂꯥꯜꯍꯧ ꯂꯨꯞ ꯀꯌꯥꯅꯗꯤ ꯁꯪꯁꯤꯠꯅ ꯅꯦꯁꯅꯦꯜ ꯕ꯭ꯂꯦꯛ ꯗꯦ ꯍꯥꯏꯅ ꯂꯥꯎꯊꯣꯛꯇꯨꯅ ꯆꯍꯤ ꯈꯨꯗꯤꯡꯒꯤ ꯖꯦꯅꯔꯦꯜ ꯁ꯭ꯇ꯭ꯔꯥꯏꯛ ꯑꯃꯗꯤ ꯇꯣꯇꯦꯜ ꯁꯠꯗꯥꯎꯟ ꯊꯝꯗꯨꯅ ꯂꯥꯛꯈꯤꯕꯅꯤ꯫ ꯅꯨꯃꯤꯠ ꯑꯁꯤꯗ ꯁ꯭ꯇꯦꯠ ꯄꯨꯝꯕ ꯇꯣꯇꯦꯜ ꯁꯠꯗꯥꯎꯟ ꯊꯝꯒꯅꯤ ꯍꯥꯏꯅ ꯂꯥꯜꯍꯧ ꯂꯨꯞꯁꯤꯡ ꯑꯁꯤꯅ ꯃꯥꯡꯖꯧꯅꯅ ꯄ꯭ꯔꯤꯟꯠ ꯑꯃꯗꯤ ꯏꯂꯦꯛꯇ꯭ꯔꯣꯅꯤꯛ ꯃꯦꯗꯤꯌꯥꯒꯤ ꯈꯨꯠꯊꯥꯡꯗ ꯐꯣꯡꯗꯣꯛꯈꯤꯕ ꯂꯩꯈ꯭ꯔꯕꯅꯤ꯫ ꯃꯔꯛ ꯑꯁꯤꯗ ꯍꯥꯠꯇꯣꯛꯎꯔꯣ ꯍꯥꯏꯔꯨꯕ ꯃꯤꯑꯣꯏ ꯑꯃ ꯐꯥꯔꯨꯔꯦ꯫ ꯈꯦꯇ꯭ꯔꯤꯒꯥꯎ ꯑꯦꯁꯦꯝꯕ꯭ꯂꯤ ꯀꯟꯁꯇꯤꯇꯨꯋꯦꯟꯁꯤꯒꯤ MLA ꯑꯣꯏꯔꯤꯕ N ꯏꯟꯗ꯭ꯔꯖꯤꯠꯀꯤ ꯋꯥꯔꯀꯔ ꯑꯃꯗ ꯍꯥꯠꯇꯣꯛꯎꯔ, ꯂꯩꯀꯥꯏꯗ ꯂꯩꯕ ꯌꯥꯔꯣꯏ ꯍꯥꯏꯕꯅꯆꯤꯡꯕ ꯀꯤꯍꯟ ꯈꯪꯍꯟꯕ ꯋꯥꯐꯝ ꯐꯣꯡꯗꯣꯛꯂꯨꯕ ꯏꯟꯇꯦꯟꯗꯤꯡ ꯀꯦꯟꯗꯤꯗꯦꯠ ꯑꯃ ꯄꯣꯔꯣꯝꯄꯥꯠ ꯄꯨꯂꯤꯁ ꯁ꯭ꯇꯦꯁꯟꯒꯤ ꯇꯤꯝ ꯑꯃꯅ ꯐꯥꯖꯤꯜꯂꯨꯔꯦ꯫ ꯄꯨꯂꯤꯁꯅ ꯐꯥꯖꯤꯜꯂꯨꯔꯕ ꯃꯤꯑꯣꯏ ꯑꯗꯨꯗꯤ ꯄꯣꯔꯣꯝꯄꯥꯠ ꯊꯧꯍꯟꯊꯥꯕ ꯂꯩꯀꯥꯏꯗꯒꯤ ꯋꯥꯍꯦꯡꯕꯝ ꯔꯣꯖꯤꯠ ꯑꯦꯂꯥꯏꯁ ꯕꯨꯂꯦꯠ, ꯆꯍꯤ 41, ꯑꯄꯣꯛꯄ ꯂꯩꯈꯤꯗ꯭ꯔꯕ ꯕꯁꯟꯇ ꯀꯧꯏ꯫ ꯃꯍꯥꯛꯅ ꯃꯣꯕꯥꯏꯜ ꯐꯣꯟꯗ ꯇꯝꯊꯤꯅ ꯀꯤꯍꯟꯈꯤꯕ ꯃꯤꯑꯣꯏ ꯑꯗꯨꯁꯨ ꯃꯍꯥꯛꯀꯤ ꯂꯩꯀꯥꯏꯗꯒꯤꯅꯤ꯫ ꯃꯃꯤꯡꯅ ꯍꯤꯖꯝ ꯄ꯭ꯔꯦꯝꯀꯨꯃꯥꯔ PK, ꯑꯄꯣꯛꯄ ꯂꯩꯈꯤꯗ꯭ꯔꯕ ꯃꯅꯤ ꯀꯧꯏ, ꯆꯍꯤ 51ꯔꯣꯝ ꯁꯨꯔꯦ꯫ ꯔꯣꯖꯤꯠ ꯑꯦꯂꯥꯏꯁ ꯕꯨꯂꯦꯠ ꯄꯨꯂꯤꯁꯅ ꯉꯁꯤ ꯑꯌꯨꯛ ꯃꯌꯨꯝꯗꯒꯤ ꯐꯥꯕꯅꯤ꯫ ꯃꯍꯥꯛꯄꯨ ꯐꯥꯖꯤꯟꯕꯒꯤ ꯃꯔꯝ ꯁꯣꯁꯤꯌꯦꯜ ꯃꯤꯗꯤꯌꯥꯗ ꯃꯍꯥꯛꯀ PKꯒ ꯃꯣꯕꯥꯏꯜ ꯐꯣꯟꯗ ꯋꯥꯔꯤ ꯁꯥꯟꯅꯈꯤꯕꯒꯤ ꯔꯦꯀꯣꯔꯗꯤꯡ ꯊꯥꯗꯣꯔꯛꯄꯗꯨ ꯚꯥꯏꯔꯦꯜ ꯑꯣꯏꯔꯛꯈꯤ꯫ ꯔꯣꯖꯤꯠꯀꯤ ꯋꯥꯐꯝ ꯑꯗꯨ ꯌꯥꯝꯅ ꯀꯟꯕ ꯑꯃꯁꯨꯡ ꯇꯥꯕꯗ ꯅꯨꯡꯉꯥꯏꯇꯕ ꯀꯌꯥꯃꯔꯨꯝ ꯌꯥꯎꯕ ꯃꯔꯝꯅ ꯄꯨꯂꯤꯁꯅ ꯃꯍꯥꯛꯄꯨ ꯀꯧꯈꯠꯈꯤꯕꯅꯤ꯫ ꯃꯍꯥꯛ ꯄꯨꯂꯤꯁꯅ ꯐꯥꯖꯤꯟꯈ꯭ꯔꯕ ꯇꯨꯡꯗ ꯃꯍꯥꯛꯀꯤ ꯂꯩꯀꯥꯏꯒꯤ ꯑꯃꯁꯨꯡ ꯑꯦꯁꯦꯝꯕ꯭ꯂꯤ ꯀꯟꯁꯇꯤꯇꯨꯋꯦꯟꯁꯤ ꯑꯗꯨꯒꯤ ꯃꯤꯑꯣꯏ ꯀꯌꯥꯃꯔꯨꯝ ꯄꯨꯂꯤꯁ ꯁ꯭ꯇꯦꯁꯟꯗ ꯊꯣꯝꯖꯤꯜꯂꯛꯈꯤ꯫ ꯔꯣꯖꯤꯠꯄꯨ ꯀꯟꯗꯤꯁꯟ ꯑꯃꯠꯇ ꯌꯥꯎꯗꯅ ꯊꯥꯗꯣꯛꯅꯅꯕ ꯃꯤꯌꯥꯝꯅ ꯗꯤꯃꯥꯟ ꯇꯧꯔꯛꯈꯤ꯫ ꯄꯥꯎ ꯑꯁꯤꯅ ꯃꯈꯥ ꯇꯥꯅ ꯍꯥꯏ, ꯄ꯭ꯔꯦꯝꯀꯨꯃꯥꯔ BJPꯒꯤ MLA ꯑꯣꯏꯔꯤꯕ ꯅꯥꯛꯄꯝ ꯏꯟꯗ꯭ꯔꯖꯤꯠꯀꯤ ꯋꯥꯔꯀꯔꯅꯤ꯫ ꯃꯗꯨꯅ ꯃꯔꯝ ꯑꯣꯏꯔꯒ ꯃꯍꯥꯛꯀꯤ ꯌꯨꯝꯗ ꯑꯃꯗꯤ ꯂꯩꯀꯥꯏꯗ ꯃꯤꯔꯦꯞ ꯑꯃ ꯂꯩꯅ ꯂꯩꯅ ꯏꯟꯗ꯭ꯔꯖꯤꯠꯄꯨ ꯄꯨꯁꯤꯜꯂꯤ ꯍꯥꯏꯗꯨꯅ ꯅꯨꯡꯉꯥꯏꯇꯕ ꯐꯣꯡꯗꯣꯛꯄꯗ ꯅꯠꯇꯅ ꯇꯧꯕꯤꯗꯅꯕ ꯀꯌꯥꯔꯛ ꯍꯟꯅ ꯍꯥꯏꯈꯤ ꯍꯥꯏꯅ ꯃꯈꯣꯏ ꯑꯅꯤ ꯊꯥ ꯑꯁꯤꯒꯤ 12ꯗ ꯋꯥꯔꯤ ꯁꯥꯟꯅꯈꯤꯕꯒꯤ ꯃꯣꯕꯥꯏꯜ ꯔꯦꯀꯣꯔꯗꯤꯡ ꯑꯗꯨꯗ ꯌꯥꯎꯕ ꯊꯦꯡꯅꯈꯤ꯫ PKꯒꯤ ꯃꯈꯣꯡ ꯄꯥꯏꯗꯨꯅ ꯈꯨꯔꯨꯝꯕꯒ ꯂꯣꯏꯅꯅ ꯍꯥꯏꯖꯔꯕ ꯐꯥꯎꯕꯗ ꯇꯥꯕꯤꯗꯦ ꯍꯥꯏꯅ ꯁꯥꯎꯔꯛꯇꯨꯅ ꯔꯣꯖꯤꯠꯅ ꯄ꯭ꯔꯦꯝꯀꯨꯃꯥꯔ ꯍꯥꯠꯀꯅꯤ, ꯇꯨꯞꯀꯅꯤ, ꯂꯩꯀꯥꯏꯗ ꯂꯩꯕ ꯌꯥꯔꯣꯏ ꯍꯥꯏꯕꯅꯆꯤꯡꯕ ꯇꯥꯕꯗ ꯅꯨꯡꯉꯥꯏꯇꯕ ꯋꯥꯐꯝꯁꯤꯡ ꯑꯗꯨ ꯐꯣꯡꯗꯣꯛꯈꯤꯕꯅꯤ ꯍꯥꯏꯔꯦ꯫ ꯇꯨꯡꯗ ꯄꯨꯂꯤꯁꯅ PKꯁꯨ ꯀꯧꯈꯠꯂꯛꯄ ꯇꯨꯡꯗ ꯃꯈꯥ ꯇꯥꯕ ꯄꯥꯝꯗꯕ ꯊꯧꯗꯣꯛ ꯊꯣꯛꯇꯅꯕ ꯃꯈꯣꯏ ꯑꯅꯤ ꯁꯥꯟꯇꯥꯏꯅꯈꯤ ꯑꯃꯁꯨꯡ ꯑꯃꯨꯛ ꯍꯟꯅ ꯄꯥꯝꯗꯕ ꯊꯧꯗꯣꯛ ꯊꯣꯛꯍꯜꯂꯣꯏ ꯍꯥꯏꯕꯒꯤ ꯊꯥꯖꯕ ꯄꯤꯔꯕ ꯇꯨꯡꯗ ꯔꯣꯖꯤꯠ ꯄꯨꯂꯤꯁꯅ ꯉꯁꯤ ꯅꯨꯃꯤꯗꯥꯡ ꯊꯥꯗꯣꯛꯈ꯭ꯔꯦ꯫ ꯊꯥꯗꯣꯔꯛꯂꯕ ꯇꯨꯡꯗ ꯔꯣꯖꯤꯠꯅ ꯐꯣꯟꯗ ꯐꯣꯡꯗꯣꯛꯈꯤꯕ ꯋꯥꯐꯝꯁꯤꯡ ꯑꯗꯨ ꯁꯥꯎꯅꯤꯡꯕꯗꯒꯤ ꯄꯪꯍꯥꯏ ꯍꯥꯏꯈꯤꯕꯅꯤ, ꯃꯉꯣꯟꯗ ꯅꯨꯡꯉꯥꯏꯇꯕ ꯂꯩꯇꯦ ꯍꯥꯏꯅ ꯄꯥꯎꯃꯤꯁꯤꯡꯗ ꯁꯦꯡꯗꯣꯔꯛꯈꯤ꯫ ꯃꯈꯥ ꯇꯥꯔꯛꯄ ꯄꯥꯎꯗ, ꯃꯍꯩꯁꯪ ꯍꯥꯡꯕ ꯌꯥꯔꯛꯂꯦ, ꯃꯤꯑꯣꯏ 69ꯗꯒꯤ ꯍꯦꯟꯅ ꯄꯣꯖꯤꯇꯤꯚ ꯑꯣꯏꯗ꯭ꯔꯦ꯫ ꯆꯤꯐ ꯃꯤꯅꯤꯁꯇꯔ ꯅꯣꯡꯊꯣꯝꯕꯝ ꯕꯤꯔꯦꯟꯅ ꯁ꯭ꯇꯦꯠ ꯑꯁꯤꯗ ꯁꯟꯗꯣꯛꯂꯤꯕ ꯀꯣꯚꯤꯗ-19ꯒꯤ ꯂꯥꯏꯆꯠ ꯑꯁꯤ ꯆꯥꯗ 2ꯒꯤ ꯃꯈꯥꯗ ꯄꯨꯊꯕ ꯉꯝꯂꯒꯗꯤ ꯂꯥꯏꯆꯠ ꯑꯁꯤꯒꯤ ꯌꯦꯡꯂꯒ ꯊꯤꯡꯖꯤꯟꯗꯨꯅ ꯊꯝꯂꯤꯕ ꯁ꯭ꯀꯨꯜ, ꯀꯣꯂꯦꯖ ꯑꯃꯁꯨꯡ ꯌꯨꯅꯤꯚꯔꯁꯤꯇꯤꯁꯤꯡ ꯍꯥꯡꯗꯣꯛꯅꯕ ꯈꯟꯅꯒꯅꯤ ꯍꯥꯏꯅ ꯂꯥꯎꯊꯣꯛꯈꯤꯕ ꯃꯇꯨꯡ ꯏꯟꯅ ꯃꯅꯤꯄꯨꯔꯗ ꯀꯣꯚꯤꯗꯀꯤ ꯂꯥꯏꯆꯠ ꯑꯁꯤ ꯆꯥꯗ 2.5ꯗ ꯍꯟꯊꯔꯛꯄ ꯃꯔꯝꯅ ꯃꯍꯩ ꯇꯝꯐꯝꯁꯪꯁꯤꯡ ꯍꯥꯡꯕ ꯌꯥꯔꯛꯂꯦ꯫ ꯍꯧꯈꯤꯕ ꯄꯨꯡ 24ꯗ ꯃꯅꯤꯄꯨꯔꯗ ꯁꯦꯝꯄꯜ 2780 ꯇꯦꯁ ꯇꯧꯕꯗ ꯁꯨꯞꯅꯇꯒꯤ 69 ꯈꯛꯇꯃꯛ ꯄꯣꯖꯤꯇꯤꯚ ꯑꯣꯏꯔꯛꯈꯤ꯫ ꯄꯣꯖꯤꯇꯤꯚ ꯑꯣꯏꯕꯒꯤ ꯆꯥꯡ ꯆꯥꯗ 2.5ꯅꯤ꯫ ꯍꯥꯏꯔꯤꯕ ꯃꯇꯝ ꯑꯁꯤꯒꯤ ꯃꯅꯨꯡꯗ ꯀꯣꯚꯤꯗ ꯄꯣꯖꯤꯇꯤꯚ ꯑꯣꯏꯕ ꯃꯤꯑꯣꯏ ꯑꯃ ꯐꯥꯎꯕ ꯁꯤꯈꯤꯗ꯭ꯔꯦ꯫ ꯃꯁꯤꯃꯛꯅ ꯁ꯭ꯇꯦꯠ ꯑꯁꯤꯗ ꯀꯣꯚꯤꯗ-19ꯒꯤ ꯂꯥꯏꯆꯠ ꯅꯦꯝꯊꯈ꯭ꯔꯦ, ꯂꯥꯛꯁꯤꯟꯕ ꯉꯝꯂꯛꯂꯦ ꯍꯥꯏꯕ ꯌꯥꯔꯛꯂꯦ꯫ ꯁ꯭ꯇꯦꯠ ꯑꯁꯤꯒꯤ ꯗꯤꯁꯇ꯭ꯔꯤꯛ 16 ꯂꯩꯕꯒꯤ ꯃꯅꯨꯡꯗ ꯅꯤꯄꯥꯟꯗꯗꯤ ꯄꯣꯖꯤꯇꯤꯚ ꯑꯣꯏꯕ ꯃꯤꯑꯣꯏ ꯑꯃ ꯐꯥꯎꯕ ꯊꯣꯔꯛꯈꯤꯗ꯭ꯔꯦ꯫ ꯄꯣꯖꯤꯇꯤꯚ ꯑꯣꯏꯔꯛꯈꯤꯗ꯭ꯔꯕ ꯗꯤꯁꯇ꯭ꯔꯤꯛꯁꯤꯡ ꯑꯗꯨꯗꯤ ꯖꯤꯔꯤꯕꯥꯝ, ꯀꯛꯆꯤꯡ, ꯀꯥꯡꯄꯣꯛꯄꯤ, ꯅꯣꯅꯦ, ꯐꯦꯔꯖꯣꯜ, ꯁꯦꯅꯥꯄꯇꯤ, ꯇꯃꯦꯡꯂꯣꯡ ꯑꯃꯁꯨꯡ ꯇꯦꯡꯅꯧꯄꯜ ꯗꯤꯁꯇ꯭ꯔꯤꯛꯅꯤ꯫ ꯄꯣꯖꯤꯇꯤꯚ ꯑꯣꯏꯕ ꯀꯦꯁ ꯊꯣꯔꯛꯈꯤꯗꯕ ꯖꯤꯔꯤꯕꯥꯝꯗ ꯉꯁꯤ ꯁꯦꯝꯄꯜ 32 ꯇꯦꯁ ꯇꯧꯈꯤ꯫ ꯀꯛꯆꯤꯡꯗ 68, ꯀꯥꯡꯄꯣꯛꯄꯤꯗ 85, ꯅꯣꯅꯦꯗ 12, ꯐꯦꯔꯖꯣꯜꯗ 22, ꯁꯦꯅꯥꯄꯇꯤꯗ 202, ꯇꯃꯦꯡꯂꯣꯡꯗ 252 ꯑꯃꯁꯨꯡ ꯇꯦꯡꯅꯧꯄꯜꯗ 49 ꯇꯦꯁ ꯇꯧꯈꯤ, ꯑꯗꯨꯕꯨ ꯄꯣꯖꯤꯇꯤꯚ ꯑꯣꯏꯕ ꯑꯃ ꯐꯥꯎꯕ ꯌꯥꯎꯔꯛꯈꯤꯗꯦ ꯍꯥꯏꯔꯤ꯫ ꯄꯥꯎ ꯑꯁꯤꯅ ꯃꯈꯥ ꯇꯥꯅ ꯍꯥꯏ, ꯏꯝꯐꯥꯜ ꯋꯦꯁꯇ ꯁꯦꯝꯄꯜ 744 ꯇꯦꯁ ꯇꯧꯕꯗ 30 ꯄꯣꯖꯤꯇꯤꯚ ꯑꯣꯏꯔꯛꯈꯤ꯫ ꯏꯝꯐꯥꯜ ꯏꯁꯇ ꯁꯦꯝꯄꯜ 515 ꯇꯦꯁ ꯇꯧꯕꯗ 10, ꯆꯨꯔꯆꯥꯟꯄꯨꯔꯗ 213 ꯇꯦꯁ ꯇꯧꯕꯗ ꯃꯔꯤ, ꯆꯥꯟꯗꯦꯜꯗ 48 ꯇꯦꯁ ꯇꯧꯕꯗ ꯑꯃ, ꯕꯤꯁꯅꯨꯄꯨꯔꯗ 181 ꯇꯦꯁ ꯇꯧꯕꯗ ꯑꯅꯤ, ꯊꯧꯕꯥꯜꯗ 202 ꯇꯦꯁ ꯇꯧꯕꯗ 11 ꯑꯃꯁꯨꯡ ꯎꯈ꯭ꯔꯨꯜ ꯗꯤꯁꯇ꯭ꯔꯤꯛꯇ 95 ꯇꯦꯁ ꯇꯧꯕꯗ ꯃꯉꯥ ꯄꯣꯖꯤꯇꯤꯚ ꯑꯣꯏꯔꯛꯈꯤ꯫ ꯅꯧꯅ ꯄꯣꯖꯤꯇꯤꯚ ꯑꯣꯏꯔꯛꯈꯤꯕ ꯀꯦꯁ 69 ꯑꯁꯤ ꯇꯤꯟꯁꯤꯜꯂꯕ ꯇꯨꯡꯗ ꯃꯅꯤꯄꯨꯔꯒꯤ ꯑꯣꯏꯅ ꯉꯁꯤ ꯐꯥꯎꯕꯒꯤ ꯃꯅꯨꯡꯗ ꯄꯨꯟꯅ ꯄꯣꯖꯤꯇꯤꯚ ꯑꯣꯏꯈꯤꯕ ꯃꯁꯤꯡ ꯑꯁꯤ 1,22,432 ꯌꯧꯈ꯭ꯔꯦ꯫ ꯃꯁꯤꯒꯤ ꯃꯅꯨꯡꯗ ꯖꯦꯅꯔꯦꯜ ꯄꯣꯄꯨꯂꯦꯁꯟꯗꯒꯤ 1,18,122 ꯌꯥꯎꯔꯤ ꯍꯥꯏꯔꯤ꯫ ꯃꯔꯛ ꯑꯁꯤꯗ ꯉꯁꯤ ꯃꯤꯑꯣꯏ 84 ꯀꯣꯚꯤꯗ-19ꯗꯒꯤ ꯅꯥꯕ ꯐꯗꯨꯅ ꯗꯤꯁꯆꯥꯔꯖ ꯇꯧꯈ꯭ꯔꯦ꯫ ꯗꯤꯁꯆꯥꯔꯖ ꯇꯧꯔꯛꯈꯤꯕꯁꯤꯡ ꯑꯗꯨ ꯍꯣꯝ ꯑꯥꯏꯁꯣꯂꯦꯁꯟꯗꯒꯤ 14, ꯔꯤꯝꯁꯇꯒꯤ 12, ꯖꯦꯅꯤꯝꯁꯇꯒꯤ 16 ꯑꯃꯁꯨꯡ ꯀꯣꯚꯤꯗ ꯀꯦꯌꯔ ꯁꯦꯟꯇꯔꯁꯤꯡꯗꯒꯤ 42ꯅꯤ꯫ ꯅꯧꯅ ꯗꯤꯁꯆꯥꯔꯖ ꯇꯧꯈ꯭ꯔꯕ ꯃꯤꯑꯣꯏ 84 ꯍꯥꯞꯆꯤꯜꯂꯕ ꯇꯨꯡꯗ ꯁ꯭ꯇꯦꯠ ꯑꯁꯤꯗꯒꯤ ꯀꯣꯚꯤꯗ-19ꯗꯒꯤ ꯅꯥꯕ ꯐꯈ꯭ꯔꯕ ꯀꯦꯁ ꯃꯁꯤꯡ 1,19,099 ꯌꯧꯈ꯭ꯔꯦ꯫ ꯅꯥꯕ ꯐꯕꯒꯤ ꯆꯥꯡꯅ ꯆꯥꯗ 97.28 ꯑꯣꯏꯔꯦ꯫ ꯑꯗꯨꯒ ꯁ꯭ꯇꯦꯠ ꯑꯁꯤꯒꯤ ꯑꯦꯛꯇꯤꯚ ꯀꯦꯁꯀꯤ ꯃꯁꯤꯡꯅ 1,444ꯗ ꯂꯩꯔꯦ꯫ ꯃꯁꯤꯒꯤ ꯃꯅꯨꯡꯗ ꯖꯦꯅꯔꯦꯜ ꯄꯣꯄꯨꯂꯦꯁꯟꯗꯒꯤ 1,424 ꯌꯥꯎꯔꯤ ꯍꯥꯏꯅ IDSPꯒꯤ ꯄꯥꯎꯅ ꯃꯈꯥ ꯇꯥꯔꯤ꯫ ꯅꯥꯀꯜ ꯑꯃꯔꯣꯝꯗ, ꯀꯝꯄꯦꯟꯁꯦꯁꯟ ꯄꯤꯊꯣꯛꯇꯕꯒꯤ ꯃꯥꯌꯣꯛꯇ JACꯅ ꯑꯣꯛꯇꯣꯕꯔ 17ꯇꯒꯤ ꯄꯨꯡ 42ꯒꯤ ꯖꯦꯅꯔꯦꯜ ꯁ꯭ꯇ꯭ꯔꯥꯏꯛ ꯀꯧꯈ꯭ꯔꯦ꯫ ꯅꯦꯁꯅꯦꯜ ꯍꯥꯏꯋꯦ ꯅꯝꯕꯔ 2 ꯄꯥꯛꯊꯣꯛꯄꯗ ꯁꯣꯛꯍꯜꯂꯕ ꯂꯝ ꯃꯄꯨꯁꯤꯡꯒꯤ ꯃꯇꯤꯛ ꯆꯥꯕ ꯀꯝꯄꯦꯟꯁꯦꯁꯟ ꯄꯤꯕꯤꯗꯕꯒꯤ ꯃꯥꯌꯣꯛꯇ JAC of NH2 Expansion Affected Land Ownersꯅ October 17ꯀꯤ ꯑꯌꯨꯛ ꯄꯨꯡ 6ꯇꯒꯤ ꯃꯊꯪꯒꯤ ꯅꯨꯃꯤꯠ ꯑꯣꯛꯇꯣꯕꯔ 18ꯒꯤ ꯑꯍꯤꯡ ꯅꯣꯡꯌꯥꯏ ꯐꯥꯎꯕ ꯁꯣꯛꯍꯜꯂꯕ ꯃꯐꯝꯁꯤꯡꯗ ꯄꯨꯡ 42ꯒꯤ ꯖꯦꯅꯔꯦꯜ ꯁ꯭ꯇ꯭ꯔꯥꯏꯛ ꯀꯧꯈ꯭ꯔꯦ꯫ JACꯒꯤ ꯃꯔꯨꯑꯣꯏꯕ ꯃꯤꯐꯝ ꯑꯃ ꯉꯁꯤ ꯄꯥꯡꯊꯣꯛꯇꯨꯅ ꯂꯩꯉꯥꯛ ꯑꯁꯤꯅ ꯄꯥꯏꯈꯠꯂꯤꯕ NH2 ꯄꯥꯛꯊꯣꯛꯄꯒꯤ ꯊꯕꯛ ꯑꯁꯤꯗ ꯁꯣꯛꯍꯜꯂꯕ ꯂꯝ ꯃꯄꯨꯁꯤꯡꯒꯤ ꯃꯇꯤꯛ ꯆꯥꯕ ꯀꯝꯄꯦꯟꯁꯦꯁꯟ ꯄꯤꯕꯤꯗꯕ ꯑꯗꯨꯒꯤ ꯃꯇꯥꯡꯗ ꯈꯟꯅ ꯅꯩꯅꯔꯕ ꯃꯇꯨꯡ ꯖꯦꯅꯔꯦꯜ ꯁ꯭ꯇ꯭ꯔꯥꯏꯛ ꯀꯧꯕ ꯌꯥꯎꯅ ꯇꯣꯉꯥꯟ ꯇꯣꯉꯥꯟꯕ ꯋꯥꯔꯦꯞꯁꯤꯡ ꯂꯧꯈꯤꯕꯅꯤ꯫ JAC ꯑꯁꯤꯒꯤ ꯄ꯭ꯔꯁꯤꯗꯦꯟꯠ, ꯁꯦꯀ꯭ꯔꯦꯇꯔꯤ ꯑꯃꯗꯤ ꯀꯟꯚꯦꯅꯔꯅ ꯄꯨꯟꯅ ꯈꯨꯠꯌꯦꯛ ꯄꯤꯗꯨꯅ ꯊꯥꯗꯣꯔꯛꯄ ꯆꯦꯔꯣꯜ ꯑꯃꯅ ꯍꯥꯏ, ꯇꯥꯡꯀꯛ ꯀꯌꯥꯗ JACꯒ ꯂꯩꯉꯥꯛꯀ ꯋꯥꯔꯤ ꯁꯥꯟꯅꯗꯨꯅ ꯊꯥꯖꯕ ꯄꯤꯔꯕ ꯃꯇꯨꯡ, ꯍꯧꯈꯤꯕ ꯑꯥꯒꯁ 19ꯗ ꯆꯤꯐ ꯃꯤꯅꯤꯁꯇꯔ ꯃꯁꯥꯒ JACꯒꯤ ꯃꯤꯍꯨꯠꯁꯤꯡꯒ ꯎꯅꯗꯨꯅ ꯋꯥꯔꯤ ꯁꯥꯟꯅꯈꯤ ꯑꯃꯗꯤ ꯇꯥꯜꯂꯤꯕ ꯗꯤꯃꯥꯟꯁꯤꯡ ꯑꯁꯤ ꯑꯊꯨꯕꯗ ꯊꯕꯛꯇ ꯑꯣꯟꯊꯣꯛꯀꯅꯤ ꯍꯥꯏꯕ ꯊꯥꯖꯕ ꯄꯤꯔꯛꯈꯤ꯫ JACꯅ ꯀꯣꯜꯂꯤꯕ MLA minister ꯑꯅꯤꯅꯁꯨ ꯊꯥꯖꯕ ꯀꯌꯥ ꯄꯤꯗꯨꯅ JACꯅ ꯆꯪꯁꯤꯜꯂꯝꯕ ꯃꯈꯜ ꯃꯈꯥ ꯀꯌꯥꯒꯤ ꯈꯣꯡꯖꯪꯁꯤꯡ ꯍꯟꯗꯣꯛꯈꯤ꯫ ꯑꯁꯤꯒꯨꯝꯕ ꯊꯥꯖꯕ ꯀꯌꯥ ꯑꯁꯤ ꯃꯇꯝ ꯁꯥꯡꯅ ꯂꯧꯗꯨꯅ ꯂꯥꯛꯂꯤ꯫ ꯆꯤꯐ ꯃꯤꯅꯤꯁꯇꯔ ꯃꯁꯥꯃꯛꯅ JACꯒꯤ ꯂꯨꯆꯤꯡꯕꯁꯤꯡꯒ ꯃꯃꯥꯡꯊꯛꯇ ꯇꯦꯂꯤꯐꯣꯟꯒꯤ ꯈꯨꯠꯊꯥꯡꯗ ꯏꯝꯐꯥꯜ ꯋꯦꯁꯀꯤ DCꯗ ꯒꯥꯔꯤ ꯄꯥꯝꯕꯩ ꯇꯧꯗꯨꯅ ꯂꯝꯕꯤ ꯄꯥꯛꯊꯣꯛꯄꯗ ꯁꯣꯛꯍꯜꯂꯕ ꯂꯝ ꯃꯄꯨꯁꯤꯡ ꯑꯁꯤꯒꯤ ꯁꯦꯜ ꯍꯦꯟꯒꯠꯄ ꯌꯥꯒꯅꯤ ꯍꯥꯏꯅ ꯍꯪꯈꯤ꯫ ꯃꯗꯨꯗ DC ꯃꯁꯥꯅ ꯀꯦꯕꯤꯅꯦꯠ ꯃꯤꯐꯝꯗ ꯄꯨꯈꯠꯂꯕꯗꯤ ꯌꯥꯒꯅꯤ ꯍꯥꯏꯔꯛꯄꯗꯒꯤ ꯆꯤꯐ ꯃꯤꯅꯤꯁꯇꯔꯅ DC ꯃꯁꯥꯗ ꯀꯦꯕꯤꯅꯦꯠ ꯃꯦꯃꯣ ꯊꯥꯒꯠꯂꯛꯅꯕ ꯈꯪꯍꯟꯈꯤꯕꯅꯤ꯫ ꯑꯗꯨꯕꯨ ꯂꯩꯉꯥꯛꯅ ꯄꯤꯔꯤꯕ ꯊꯥꯖꯕ ꯀꯌꯥ ꯑꯁꯤꯒꯤ ꯃꯥꯌꯣꯛꯇ ꯀꯦꯕꯤꯅꯦꯠꯇ ꯄꯨꯊꯣꯛꯄ ꯌꯥꯗꯕ ꯌꯦꯛ ꯄꯥꯟꯁꯤꯟꯗꯨꯅ ꯔꯦꯚꯤꯅ꯭ꯌꯨꯒꯤ ꯀꯃꯤꯁꯅꯔꯗ ꯊꯥꯒꯠꯈꯤ꯫ ꯀꯃꯤꯁꯅꯔꯅ ꯑꯃꯨꯛ ꯏꯝꯐꯥꯜ ꯋꯦꯁꯀꯤ DCꯗ ꯔꯤꯄ꯭ꯂꯥꯏ ꯄꯤꯔꯛꯈꯤꯕ ꯋꯥꯔꯣꯜꯗ ꯌꯦꯛ ꯑꯁꯤ ꯀꯦꯕꯤꯅꯦꯠꯇ ꯄꯨꯊꯣꯛꯄ ꯌꯥꯔꯣꯏ ꯍꯥꯏꯅ ꯄꯜꯂꯤ꯫ ꯑꯁꯤꯒꯨꯝꯕ ꯃꯌꯥꯝ ꯑꯁꯤꯅ ꯃꯔꯝ ꯑꯣꯏꯗꯨꯅ ꯂꯝꯕꯤ ꯑꯁꯤ ꯄꯥꯛꯊꯣꯛꯄꯗ ꯁꯣꯛꯍꯜꯂꯕ ꯃꯟꯇ꯭ꯔꯤ ꯂꯩꯀꯥꯏ, ꯈꯣꯡꯍꯥꯝꯄꯥꯠ, ꯐꯩꯗꯤꯡꯒꯥ, ꯇꯦꯟꯗꯣꯡꯌꯥꯟ, ꯃꯍꯥꯔꯥꯅꯤ, ꯃꯍꯥꯔꯥꯕꯤ, ꯁꯦꯛꯃꯥꯏ ꯑꯃꯗꯤ ꯀꯪꯂꯥꯇꯣꯡꯕꯤ ꯐꯥꯎꯕꯗ ꯂꯩꯔꯤꯕ ꯂꯝ ꯃꯄꯨꯁꯤꯡꯗ ꯑꯄꯨꯡꯕ ꯁꯤꯗꯨꯅ ꯂꯩꯔꯤ꯫ ꯃꯔꯝ ꯑꯗꯨꯅ ꯂꯩꯉꯥꯛꯅ ꯑꯥꯔꯕꯤꯇ꯭ꯔꯦꯇꯔ ꯑꯃ ꯍꯥꯞꯄꯤꯔꯗꯨꯅ ꯂꯝ ꯃꯄꯨꯁꯤꯡ ꯑꯁꯤꯒꯤ ꯗꯤꯃꯥꯟ ꯑꯊꯨꯕ ꯃꯇꯝꯗ ꯌꯥꯅꯕ ꯄꯨꯔꯛꯅꯅꯕ ꯁꯤꯟꯕꯤꯗ꯭ꯔꯕꯗꯤ ꯂꯥꯛꯀꯗꯧꯔꯤꯕ ꯑꯣꯛꯇꯣꯕꯔ 17ꯀꯤ ꯑꯌꯨꯛ ꯄꯨꯡ 6ꯇꯒꯤ ꯍꯧꯔꯒ ꯑꯣꯛꯇꯣꯕꯔ 18ꯒꯤ ꯑꯍꯤꯡ ꯅꯣꯡꯌꯥꯏ ꯐꯥꯎꯕ ꯃꯥꯏꯀꯩ ꯑꯁꯣꯝꯒꯤ ꯑꯣꯏꯅ ꯄꯨꯡ 42ꯒꯤ ꯖꯦꯅꯔꯦꯜ ꯁ꯭ꯇ꯭ꯔꯥꯏꯛ ꯍꯧꯔꯒꯅꯤ꯫ ꯆꯪꯁꯤꯟꯒꯗꯧꯔꯤꯕ ꯈꯣꯡꯖꯪ ꯑꯁꯤꯗ ꯃꯩ, ꯏꯁꯤꯡ, ꯃꯦꯗꯤꯌꯥ, ꯂꯥꯏꯅꯤꯡꯒꯤ ꯑꯣꯏꯕ ꯊꯕꯛ ꯊꯧꯔꯝ ꯑꯃꯗꯤ ꯑꯅꯥ ꯂꯥꯌꯦꯡꯒꯤ ꯑꯣꯏꯅꯗꯤ ꯀꯣꯝꯊꯣꯛꯀꯅꯤ꯫ ꯃꯁꯤ ꯐꯥꯎꯕꯗ ꯂꯩꯉꯥꯛ ꯑꯁꯤꯅ ꯇꯥꯕꯤꯗ꯭ꯔꯕꯗꯤ ꯃꯈꯜ ꯃꯈꯥ ꯀꯌꯥꯒꯤ ꯈꯣꯡꯖꯪ ꯆꯪꯁꯤꯟꯕꯗ ꯅꯠꯇꯅ ꯁꯦꯟꯇꯔꯗ ꯆꯠꯇꯨꯅ ꯇ꯭ꯔꯥꯟꯁꯄꯣꯔꯠ ꯃꯤꯅꯤꯁꯇꯔ ꯎꯅꯅꯕ ꯊꯧꯔꯥꯡ ꯐꯥꯎꯕ ꯇꯧꯕ ꯂꯣꯏꯔꯦ ꯍꯥꯏꯅ ꯆꯦꯔꯣꯜ ꯑꯗꯨꯅ ꯃꯈꯥ ꯇꯥꯅ ꯐꯣꯡꯗꯣꯔꯛꯂꯤ꯫ ꯍꯥꯟꯅꯒꯤ ꯄ꯭ꯔꯥꯏꯝ ꯃꯤꯅꯤꯁꯇꯔ ꯃꯟꯃꯣꯍꯟ ꯁꯤꯡ ꯑꯔꯨꯕ ꯐꯤꯕꯝꯗ ꯂꯩꯒꯅꯔꯦ꯫ ꯏꯟꯗꯤꯌꯥꯒꯤ ꯍꯥꯟꯅꯒꯤ ꯄ꯭ꯔꯥꯏꯝ ꯃꯤꯅꯤꯁꯇꯔ ꯗꯥꯛꯇꯔ ꯃꯟꯃꯣꯍꯟ ꯁꯤꯡ ꯃꯁꯥ ꯉꯝꯂꯛꯇꯕꯗꯒꯤ ꯉꯔꯥꯡ ꯅꯨꯃꯤꯗꯥꯡ ꯗꯤꯜꯂꯤꯒꯤ ꯑꯦꯝꯁ ꯍꯣꯁꯄꯤꯇꯥꯜꯗ ꯄꯨꯈꯠꯇꯨꯅ ꯑꯔꯨꯕ ꯐꯤꯕꯝꯗ ꯂꯩꯒꯅꯗꯨꯅ ꯂꯩꯔꯤ ꯍꯥꯏꯔꯦ꯫ ꯑꯦꯖꯦꯟꯁꯤꯗꯒꯤ ꯐꯪꯕ ꯄꯥꯎꯒꯤ ꯃꯇꯨꯡ ꯏꯟꯅ ꯃꯍꯥꯛ ꯂꯥꯏꯍꯧ ꯍꯧꯕꯒ ꯂꯣꯏꯅꯅ ꯍꯛꯆꯥꯡ ꯆꯣꯛꯊꯔꯛꯄꯗꯒꯤ ꯍꯣꯁꯄꯤꯇꯥꯜꯗ ꯄꯨꯈꯠꯂꯛꯈꯤꯕꯅꯤ꯫ ꯍꯥꯟꯅꯒꯤ ꯄ꯭ꯔꯥꯏꯝ ꯃꯤꯅꯤꯁꯇꯔ ꯃꯟꯃꯣꯍꯟ ꯁꯤꯡ ꯌꯥꯝꯅ ꯊꯨꯅ ꯐꯒꯠꯂꯛꯄ ꯑꯣꯏꯔꯁꯅꯨ ꯍꯥꯏꯅ ꯉꯁꯤ ꯁꯒꯣꯜꯁꯦꯟ ꯅꯨꯃꯤꯠꯇ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯇ꯭ꯋꯤꯇꯔ ꯑꯦꯀꯥꯎꯟꯗꯒꯤ ꯊꯥꯒꯠꯂꯛꯄ ꯄꯣꯁ ꯑꯃꯅ ꯍꯥꯏꯔꯦ꯫ ꯄ꯭ꯔꯥꯏꯝ ꯃꯤꯅꯤꯁꯇꯔꯒꯤ ꯄꯣꯁ ꯑꯗꯨꯅ ꯍꯥꯏ, "ꯑꯩꯍꯥꯛꯅ ꯗꯣꯛꯇꯔ ꯃꯟꯃꯣꯍꯟ ꯁꯤꯡꯍꯖꯤꯒꯤ ꯍꯛꯆꯥꯡ ꯐꯅ ꯂꯩꯅꯅꯕ ꯑꯃꯁꯨꯡ ꯊꯨꯅ ꯐꯒꯠꯂꯛꯅꯕ ꯂꯥꯏ ꯈꯨꯔꯨꯝꯖꯔꯤ꯫" ꯃꯃꯥꯡꯗ ꯌꯨꯅꯤꯌꯟ ꯍꯦꯜꯊ ꯃꯤꯅꯤꯁꯇꯔ ꯃꯟꯁꯨꯈ ꯃꯟꯗꯥꯔꯤꯌꯥꯅ ꯃꯟꯃꯣꯍꯟ ꯁꯤꯡꯒ ꯎꯅꯈꯤ ꯑꯃꯁꯨꯡ ꯃꯍꯥꯛꯀꯤ ꯍꯛꯆꯥꯡꯒꯤ ꯃꯔꯝꯗ ꯍꯪꯈꯤ꯫ ꯍꯣꯁꯄꯤꯇꯥꯜ ꯑꯗꯨꯗ ꯗꯣꯛꯇꯔ ꯑꯃꯅ ꯍꯥꯟꯅꯒꯤ ꯄ꯭ꯔꯥꯏꯝ ꯃꯤꯅꯤꯁꯇꯔ ꯑꯁꯤꯒꯤ ꯐꯤꯕꯝ ꯐꯅ ꯂꯩꯔꯤ ꯍꯥꯏꯈꯤ꯫ ꯃꯈꯥ ꯇꯥꯔꯛꯄ ꯑꯇꯣꯞꯄ ꯄꯥꯎ ꯑꯃꯗꯅ ꯃꯧ ꯅꯍꯥ ꯑꯃ ꯃꯥꯡꯈ꯭ꯔꯦ꯫ ꯊꯣꯛꯆꯣꯝ ꯑꯣꯡꯕꯤ ꯁꯟꯍꯤꯇꯥ ꯗꯦꯕꯤ, ꯆꯍꯤ 30, ꯃꯄꯨꯔꯣꯏꯕ ꯊꯣꯛꯆꯣꯝ ꯑꯅꯟ ꯁꯤꯡ, ꯂꯩꯐꯝ ꯈꯥꯉꯕꯣꯛ ꯄꯥꯔꯠ 3 ꯃꯈꯥ ꯂꯩꯀꯥꯏ, PO Thoubal, PS Thoubal, Thoubal ꯗꯤꯁꯇ꯭ꯔꯤꯛ ꯍꯥꯏꯔꯤꯕ ꯅꯨꯄꯤ ꯑꯁꯤ ꯍꯧꯈꯤꯕ ꯑꯣꯛꯇꯣꯕꯔꯒꯤ ꯇꯥꯡ 12, 2021, ꯂꯩꯕꯥꯛꯄꯣꯛꯄ ꯅꯨꯃꯤꯠꯀꯤ ꯑꯌꯨꯛ ꯄꯨꯡ 9:30ꯔꯣꯝ ꯇꯥꯕ ꯃꯇꯝꯗ ꯌꯨꯝꯗꯒꯤ ꯊꯣꯛꯈꯤꯕꯗꯒꯤ ꯍꯟꯖꯤꯜꯂꯛꯈꯤꯗ꯭ꯔꯦ꯫ ꯃꯍꯥꯛ ꯐꯤꯠ 5ꯔꯣꯝ ꯋꯥꯡꯉꯤ꯫ ꯀꯨꯂꯩ ꯀꯨꯆꯨ ꯑꯣꯏ, ꯃꯃꯥꯏ ꯀꯣꯏꯗꯥꯅꯩ, ꯃꯁꯝ ꯃꯨꯅ ꯁꯥꯡꯉꯤ, ꯃꯁꯥ ꯁ꯭ꯂꯤꯝ ꯑꯣꯏ꯫ ꯑꯁꯪꯕ ꯃꯆꯨꯒꯤ ꯐꯅꯦꯛ ꯑꯃ ꯁꯦꯠꯈꯤ, ꯑꯃꯨꯕ ꯃꯆꯨꯒꯤ ꯅꯨꯄꯤꯒꯤ ꯍꯥꯏꯅꯦꯛ ꯑꯃ ꯂꯤꯠꯈꯤ, ꯆꯨꯅꯤ ꯑꯉꯥꯡꯕꯒ ꯑꯃꯨꯕꯒ ꯂꯥꯡꯕ ꯌꯥꯟꯈꯤ꯫ ꯀꯅꯥꯒꯨꯝꯕꯅ ꯍꯥꯏꯔꯤꯕ ꯅꯨꯄꯤ ꯑꯁꯤꯕꯨ ꯊꯦꯡꯅꯕꯤꯔꯕꯗꯤ ꯃꯅꯥꯛ ꯅꯛꯄ ꯄꯨꯂꯤꯁ ꯁ꯭ꯇꯦꯁꯟ ꯅꯠꯇ꯭ꯔꯒꯅ ꯃꯍꯥꯛꯀꯤ ꯃꯄꯨꯔꯣꯏꯕꯗ ꯄꯥꯎ ꯐꯥꯎꯕꯤꯔꯛꯅꯕ ꯅꯣꯜꯂꯨꯛꯆꯔꯤ꯫ ꯊꯣꯛꯆꯣꯝ ꯑꯅꯟ ꯁꯤꯡ, ꯈꯥꯉꯕꯣꯛ ꯄꯥꯔꯠ 3, ꯃꯈꯥ ꯂꯩꯀꯥꯏ, PO and PS Thoubal. ꯅꯥꯀꯜ ꯑꯃꯔꯣꯝꯗ ꯄꯤꯛꯂꯤꯕꯤ ꯅꯨꯄꯤ ꯃꯆꯥ ꯑꯃ ꯏꯀꯥꯏ ꯈꯨꯝꯅꯕ ꯃꯥꯡꯍꯜꯂꯝꯂꯦ꯫ ꯉꯔꯥꯡ ꯑꯌꯨꯛ ꯁꯦꯅꯥꯄꯇꯤ ꯗꯤꯁꯇ꯭ꯔꯤꯛꯀꯤ ꯔꯤꯚꯔ ꯀꯣꯂꯣꯅꯤꯗ ꯂꯩꯕ ꯏꯃꯨꯡ ꯑꯃꯗ ꯆꯍꯤ 6 ꯈꯛꯇ ꯉꯥꯏꯔꯤꯕ ꯅꯨꯄꯤ ꯃꯆꯥ ꯑꯃ ꯄꯣꯔꯣꯜ ꯁꯕ ꯗꯤꯕꯤꯖꯟꯒꯤ ꯔꯣꯁꯤꯕꯤ ꯄꯦꯂꯦꯁꯇꯒꯤ ꯔꯥꯖꯦꯟ ꯄꯧ ꯑꯄꯣꯛꯄ ꯄꯣꯖꯤ ꯀꯧꯕ ꯃꯤꯑꯣꯏ ꯑꯃꯅ ꯏꯀꯥꯏ ꯈꯨꯝꯅꯕ ꯃꯥꯡꯍꯟꯕꯤꯔꯝꯂꯦ ꯍꯥꯏꯔꯤ꯫ ꯊꯧꯗꯣꯛ ꯑꯁꯤꯒꯤ ꯃꯇꯥꯡꯗ ꯁꯦꯅꯥꯄꯇꯤ ꯋꯨꯃꯦꯟ ꯄꯨꯂꯤꯁ ꯁ꯭ꯇꯦꯁꯟꯅ ꯄꯣꯛꯁꯣ ꯑꯦꯛꯀꯤ ꯁꯦꯛꯁꯟ 8ꯀꯤ ꯃꯈꯥꯗ ꯀꯦꯁ FIR number 3/10/2021 ꯂꯧꯈꯠꯈꯤꯕꯒ ꯂꯣꯏꯅꯅ ꯆꯦꯟꯅꯔꯤꯕ ꯃꯤꯑꯣꯏ ꯑꯗꯨ ꯉꯁꯤ ꯐꯥꯒꯠꯈ꯭ꯔꯦ꯫ ꯃꯍꯥꯛ ꯍꯌꯦꯡ ꯃꯔꯤ ꯂꯩꯅꯕ ꯀꯣꯔꯠꯇ ꯄꯨꯂꯤꯁ ꯀꯁꯇꯗꯤ ꯔꯤꯃꯥꯟ ꯄ꯭ꯔꯦꯌꯔ ꯇꯧꯔꯗꯨꯅ ꯄꯨꯊꯣꯛꯂꯒꯅꯤ ꯍꯥꯏꯔꯤ꯫ ꯃꯈꯥ ꯇꯥꯔꯛꯄ ꯑꯇꯣꯞꯄ ꯄꯥꯎ ꯑꯃꯗꯅ, ꯔꯦꯜꯋꯦꯁꯇ ꯊꯕꯛ ꯑꯣꯐꯔ ꯇꯧꯔꯝꯕ ꯐꯦꯛ ꯖꯣꯕ ꯔꯦꯀꯦꯠꯇ ꯆꯦꯟꯅꯕ ꯃꯤꯑꯣꯏ ꯃꯔꯤ ꯐꯥꯔꯦ꯫ ꯏꯟꯗꯤꯌꯟ ꯔꯦꯜꯋꯦꯁꯇ ꯊꯕꯛ ꯄꯤꯒꯅꯤ ꯍꯥꯏꯖꯤꯜꯂꯒ ꯃꯤꯌꯥꯝꯗ ꯅꯝꯊꯥꯛ ꯇꯧꯔꯝꯕ ꯃꯤꯑꯣꯏ ꯃꯔꯤ ꯗꯤꯜꯂꯤ ꯄꯨꯂꯤꯁꯅ ꯐꯥꯔꯦ ꯍꯥꯏꯅ ꯁꯒꯣꯜꯁꯦꯟ ꯅꯨꯃꯤꯠꯇ ꯑꯣꯐꯤꯁꯤꯌꯦꯜ ꯑꯃꯅ ꯐꯣꯡꯗꯣꯔꯛꯂꯦ꯫ ꯄꯨꯂꯤꯁꯀꯤ ꯃꯇꯨꯡ ꯏꯟꯅ, ꯄꯥꯔꯂꯤꯌꯥꯃꯦꯟꯠ ꯁ꯭ꯇ꯭ꯔꯤꯠ ꯄꯨꯂꯤꯁ ꯁ꯭ꯇꯦꯁꯟꯗ ꯆꯍꯤ ꯑꯁꯤꯒꯤ ꯖꯨꯂꯥꯏꯗ ꯔꯦꯖꯤꯁꯇꯔ ꯇꯧꯈꯤꯕ ꯀꯦꯁ ꯑꯃꯗ ꯑꯣꯂꯥ ꯗ꯭ꯔꯥꯏꯚꯔ ꯑꯃ ꯑꯣꯏꯔꯤꯕ ꯀꯝꯄ꯭ꯂꯦꯅꯦꯟꯠꯅ ꯍꯥꯏꯈꯤ, ꯃꯍꯥꯛꯄꯨ ꯏꯟꯗꯤꯌꯟ ꯔꯦꯜꯋꯦꯁꯇ ꯇꯤꯀꯦꯠ ꯆꯦꯀꯔꯒꯤ ꯊꯕꯛ ꯐꯪꯍꯟꯒꯅꯤ ꯍꯥꯏꯅ ꯊꯥꯖꯕ ꯄꯤꯈꯤꯕ ꯃꯤꯑꯣꯏ ꯈꯔꯅ ꯃꯍꯥꯛꯄꯨ ꯅꯝꯊꯥꯛ ꯇꯧꯈꯤ꯫ ꯃꯉꯣꯟꯗ ꯃꯤꯑꯣꯏꯁꯤꯡ ꯑꯗꯨꯅ ꯑꯦꯇꯦꯁꯇꯦꯁꯟ ꯐꯣꯔꯝ, ꯃꯦꯗꯤꯀꯦꯜ ꯁꯥꯔꯇꯤꯐꯤꯀꯦꯠ ꯑꯃꯁꯨꯡ TC ꯑꯃꯒꯤ ID ꯀꯥꯔꯗꯀꯨꯝꯕ ꯁꯦꯝꯖꯤꯟ ꯁꯥꯖꯤꯟꯕ ꯗꯣꯀꯨꯃꯦꯟꯠ ꯈꯔ ꯄꯤꯈꯤ꯫ ꯌꯥꯝꯅ ꯅꯨꯡꯉꯥꯏꯔꯤꯕꯗꯤ, ꯀꯝꯄ꯭ꯂꯦꯅꯦꯟꯠ ꯑꯁꯤꯕꯨ ꯗꯤꯜꯂꯤꯒꯤ ꯔꯥꯖꯦꯟꯗ꯭ꯔ ꯅꯒꯔ ꯄꯨꯂꯤꯁ ꯁ꯭ꯇꯦꯁꯟꯗ ꯊꯥ 2 ꯆꯨꯞꯅ ꯊꯕꯛ ꯄꯤꯈꯤ꯫ ꯗꯦꯄꯨꯇꯤ ꯀꯃꯤꯁꯅꯔ ꯑꯣꯐ ꯄꯨꯂꯤꯁ ꯗꯤꯄꯛ ꯖꯥꯗꯕꯅ ꯐꯣꯡꯗꯣꯔꯛꯄꯗ, ꯃꯔꯥꯜ ꯂꯩꯕ ꯃꯤꯑꯣꯏꯁꯤꯡ ꯑꯗꯨꯕꯨ ꯐꯥꯕ ꯍꯥꯏꯕꯁꯤ ꯇꯔꯥꯏ ꯇꯔꯕ ꯊꯕꯛ ꯑꯣꯏꯗꯕꯅ ꯑꯩꯈꯣꯏꯅ ꯄꯨꯂꯤꯁꯀꯤ ꯁ꯭ꯄꯦꯁꯦꯜ ꯇꯤꯝ ꯑꯃ ꯁꯦꯝꯈꯤ꯫ ꯊꯥ ꯑꯁꯤꯒꯤ 5ꯗ ꯄꯨꯂꯤꯁ ꯇꯤꯝ ꯑꯗꯨꯅ ꯁꯨꯈ꯭ꯔꯥ ꯁꯤꯡ ꯀꯧꯕ ꯑꯦꯀ꯭ꯌꯨꯁ ꯑꯃ ꯐꯥꯈꯤ꯫ ꯂꯣꯀꯦꯜ ꯀꯣꯔꯠ ꯑꯃꯅ ꯃꯍꯥꯛꯄꯨ ꯄꯨꯂꯤꯁꯇ ꯔꯤꯃꯥꯟ ꯇꯧꯈꯤ꯫ ꯏꯟꯇ꯭ꯔꯣꯒꯦꯁꯟꯗ ꯃꯤꯑꯣꯏ ꯑꯁꯤꯅ ꯃꯍꯥꯛꯀꯤ ꯊꯕꯛꯇꯤ ꯀ꯭ꯂꯥꯏꯟꯠꯁꯤꯡ ꯀꯣꯏꯊꯤ ꯊꯤꯕꯅꯤ ꯑꯃꯁꯨꯡ ꯑꯁꯨꯝꯅ ꯊꯤꯕꯗ ꯐꯪꯕ ꯃꯤꯑꯣꯏꯁꯤꯡ ꯑꯗꯨꯒꯤ ꯃꯤꯡꯁꯤꯡꯕꯨ ꯕꯤꯍꯥꯔꯗ ꯂꯩꯕ ꯑꯃꯤꯠ ꯀꯧꯕ ꯑꯅꯤꯁꯨꯕ ꯑꯦꯀ꯭ꯌꯨꯁꯇ ꯃꯍꯥꯛꯅ ꯊꯥꯈꯤ꯫ ꯃꯇꯨꯡ ꯇꯥꯕꯗ ꯄꯨꯂꯤꯁ ꯇꯤꯝ ꯑꯃꯅ ꯕꯤꯍꯥꯔꯒꯤ ꯄꯇꯅꯥꯗ ꯔꯦꯗ ꯑꯃ ꯆꯠꯊꯈꯤ ꯑꯃꯁꯨꯡ ꯁꯤꯇꯤ ꯑꯁꯤꯗꯒꯤ ꯀꯤꯡꯄꯤꯟ ꯗꯌꯥꯅꯟꯗ ꯁꯔꯁꯋꯇꯤ ꯑꯃꯁꯨꯡ ꯁꯨꯅꯤꯜ ꯀꯨꯃꯥꯔ ꯑꯃꯁꯨꯡ ꯃꯈꯣꯏꯒꯤ ꯑꯦꯁꯣꯁꯤꯌꯦꯠ ꯑꯃꯔ ꯀꯨꯃꯥꯔ ꯐꯥꯈꯤ꯫ ꯃꯈꯥ ꯇꯥꯕ ꯏꯟꯚꯦꯁꯇꯤꯒꯦꯁꯟꯗ ꯃꯈꯣꯏꯅ ꯏꯟꯗꯤꯌꯟ ꯔꯦꯜꯋꯦꯁꯀꯤ ꯗꯣꯀꯨꯃꯦꯟꯠ ꯀꯌꯥ ꯁꯦꯝꯖꯤꯟ ꯁꯥꯖꯤꯟꯈꯤ ꯑꯃꯗꯤ ꯑꯃꯔ ꯀꯨꯃꯥꯔꯒꯤ ꯃꯇꯦꯡꯒ ꯂꯣꯏꯅꯅ ꯅꯝꯊꯥꯛꯀꯤ ꯃꯦꯗꯤꯀꯦꯜ ꯑꯦꯛꯖꯥꯃꯤꯅꯦꯁꯟ ꯑꯃꯁꯨ ꯀꯟꯗꯛ ꯇꯧꯈꯤ꯫ ꯃꯈꯣꯏꯅ ꯕꯤꯍꯥꯔꯗ ꯂꯩꯕ ꯔꯦꯜꯋꯦ ꯁ꯭ꯇꯦꯁꯟꯁꯤꯡꯗ ꯐꯦꯛ ꯇ꯭ꯔꯦꯅꯤꯡ ꯄꯤꯈꯤ ꯍꯥꯏꯅꯁꯨ ꯃꯈꯣꯏꯅ ꯐꯣꯡꯗꯣꯔꯛꯈꯤ꯫ ꯄꯨꯂꯤꯁꯀꯤ ꯃꯇꯨꯡ ꯏꯟꯅ, ꯑꯦꯀ꯭ꯌꯨꯁ ꯃꯤꯑꯣꯏꯁꯤꯡ ꯑꯁꯤꯗꯒꯤ ꯗꯣꯀꯨꯃꯦꯟꯠꯁꯤꯡ ꯁꯦꯝꯖꯤꯟ ꯁꯥꯖꯤꯟꯕꯗ ꯁꯤꯖꯤꯟꯅꯕ ꯂꯦꯞꯇꯣꯞ ꯑꯃ, ꯑꯁꯥꯕ ꯗꯣꯀꯨꯃꯦꯟꯠ ꯈꯔ ꯑꯃꯁꯨꯡ ꯏꯟꯗꯤꯌꯟ ꯔꯦꯜꯋꯦꯁꯀꯤ ꯔꯕꯔ ꯁ꯭ꯇꯥꯝꯞ ꯈꯔ ꯐꯪꯈꯤ꯫ ꯐꯦꯛ ꯑꯦꯟꯇꯤꯛ ꯗꯤꯂꯔꯁ ꯀꯦꯁ, ꯏꯇꯥꯂꯤꯗ ꯂꯩꯕꯤ ꯃꯂꯌꯥꯂꯤ ꯅꯨꯄꯤ ꯑꯃ ꯋꯥꯍꯪ ꯄꯥꯎꯍꯪ ꯆꯠꯊꯔꯒꯅꯤ꯫ ꯐꯦꯛ ꯑꯦꯟꯇꯤꯛ ꯗꯤꯂꯔ ꯀꯦꯁꯀ ꯃꯔꯤ ꯂꯩꯅꯅ ꯀꯦꯔꯂꯥ ꯀ꯭ꯔꯥꯏꯝ ꯕ꯭ꯔꯥꯟꯆ ꯄ꯭ꯔꯣꯕ ꯇꯤꯝꯅ ꯏꯇꯥꯂꯤꯗ ꯁꯦꯇꯜ ꯇꯧꯕ ꯑꯅꯤꯇꯥ ꯄꯨꯂꯥꯏꯜ ꯀꯧꯕꯤ ꯃꯂꯥꯌꯥꯂꯤ ꯅꯨꯄꯤ ꯑꯃ ꯑꯋꯥꯡ ꯄꯣꯡ ꯆꯠꯊꯔꯒꯅꯤ꯫ ꯐꯦꯛ ꯑꯦꯟꯇꯤꯛ ꯗꯤꯂꯔ ꯃꯣꯁꯟ ꯃꯥꯐꯨꯟꯀꯥꯜ ꯍꯧꯈꯤꯕ ꯊꯥꯗ ꯐꯥꯈꯤ꯫ ꯃꯍꯥꯛꯄꯨ ꯑꯋꯥꯡ ꯄꯣꯡ ꯇꯧꯕꯗ ꯄꯨꯂꯥꯏꯜꯒꯤ ꯃꯤꯡ ꯑꯁꯤ ꯁꯤꯖꯤꯟꯅꯔꯛꯄꯅꯤ꯫ ꯅꯨꯄꯤ ꯑꯁꯤꯒ ꯆꯤꯐ ꯃꯤꯅꯤꯁꯇꯔ ꯄꯤꯅꯥꯔꯥꯌꯤ ꯕꯤꯖꯌꯟ, ꯊꯕꯛꯇꯒꯤ ꯄꯣꯊꯥꯔꯕ ꯁ꯭ꯇꯦꯠ ꯄꯨꯂꯤꯁ ꯆꯤꯐ ꯂꯣꯛꯅꯥꯊ ꯕꯦꯍꯔꯥ ꯑꯃꯗꯤ ꯑꯇꯩ ꯀꯌꯥꯒ ꯀꯥꯞꯃꯤꯟꯅꯕ ꯐꯣꯇꯣꯁꯤꯡ ꯚꯥꯏꯔꯦꯜ ꯑꯣꯏꯈꯤ꯫ ꯃꯍꯥꯛ ꯄꯨꯂꯤꯁꯀꯤ ꯃꯔꯨꯑꯣꯏꯕ ꯀꯟꯐꯔꯦꯟꯁ ꯑꯃꯗꯤ ꯀꯦꯔꯂꯥ ꯒꯚꯔꯟꯃꯦꯟꯠꯅ ꯁꯤꯜ ꯂꯥꯡꯕ ꯏꯟꯚꯦꯁꯇꯔꯁ ꯃꯤꯠꯇꯁꯨ ꯁꯔꯨꯛ ꯌꯥꯈꯤ꯫ ꯃꯍꯥꯛ ꯋꯥꯊꯣꯛ ꯑꯗꯨꯗ ꯆꯦꯟꯅꯗꯦ ꯍꯥꯏꯅ ꯁꯦꯡꯗꯣꯛꯂꯗꯨꯅ ꯄꯨꯂꯥꯏꯜꯅ ꯏꯇꯥꯂꯤꯗꯒꯤ ꯊꯥꯔꯛꯄ ꯆꯦꯔꯣꯜ ꯑꯃꯗ ꯍꯥꯏ, ꯃꯍꯥꯛ ꯁꯣꯁꯦꯜ ꯋꯥꯔꯀꯔ ꯑꯃꯅꯤ ꯑꯃꯁꯨꯡ ꯇꯣꯉꯥꯟ ꯇꯣꯉꯥꯟꯕ ꯆꯦꯔꯤꯇꯤꯁꯤꯡꯗ ꯃꯍꯥꯛ ꯆꯦꯟꯅꯩ꯫ ꯁꯣꯔꯁꯁꯤꯡꯒꯤ ꯃꯇꯨꯡ ꯏꯟꯅ ꯄꯨꯂꯤꯁꯅ ꯃꯍꯥꯛꯄꯨ ꯃꯈꯣꯏꯒꯤꯗ ꯂꯥꯛꯂꯒ ꯁ꯭ꯇꯦꯠꯃꯦꯟꯠ ꯄꯤꯅꯅꯕ ꯈꯪꯍꯜꯂꯕ ꯌꯥꯏ꯫ ꯏꯁꯨ ꯑꯁꯤꯒꯤ ꯃꯇꯥꯡꯗ ꯕꯤꯖꯌꯟꯅ ꯇꯨꯃꯤꯟꯅ ꯂꯩꯁꯤꯜꯂꯤꯕꯁꯤ ꯀꯔꯤꯒꯤꯅꯣ ꯍꯥꯏꯅ Union Minister of State for External Affairsꯅ ꯍꯪꯕ ꯂꯩꯈ꯭ꯔꯕꯅꯤ꯫ ꯃꯤꯅꯤꯁꯇꯔꯅ ꯍꯥꯏꯈꯤ, ꯄꯨꯂꯥꯏꯜ ꯍꯥꯏꯔꯤꯕ ꯅꯨꯄꯤ ꯑꯁꯤ ꯂꯣꯀ ꯀꯦꯔꯂꯥ ꯁꯚꯥ ꯃꯅꯨꯡꯗ ꯃꯔꯨꯑꯣꯏꯕ ꯊꯧꯗꯥꯡꯁꯤꯡ ꯂꯧꯕ ꯎꯠꯈꯤ꯫ ꯕꯤꯖꯌꯟꯒꯤ ꯑꯣꯐꯤꯁꯀ ꯃꯍꯥꯛꯀ ꯃꯔꯤ ꯂꯩꯅꯕꯒꯤ ꯔꯤꯄꯣꯔꯠ ꯀꯌꯥꯁꯨ ꯊꯦꯡꯅꯔꯦ꯫ ꯅꯨꯄꯥ ꯃꯆꯥ ꯑꯃ ꯀꯤꯗꯅꯦꯞ ꯇꯧꯔꯒ ꯍꯥꯠꯄꯗ ꯆꯦꯟꯅꯕ ꯑꯅꯤ ꯐꯥꯔꯦ꯫ ꯆꯍꯤ 9ꯒꯤ ꯅꯨꯄꯥ ꯃꯆꯥ ꯑꯃ ꯍꯥꯠꯄꯒꯤ ꯀꯦꯁꯀ ꯃꯔꯤ ꯂꯩꯅꯅ ꯗꯤꯜꯂꯤ ꯄꯨꯂꯤꯁꯅ ꯃꯤꯑꯣꯏ ꯑꯅꯤ ꯐꯥꯔꯦ꯫ ꯅꯨꯄꯥ ꯃꯆꯥ ꯑꯗꯨꯒꯤ ꯍꯛꯆꯥꯡ ꯑꯗꯨ ꯅꯦꯁꯅꯦꯜ ꯀꯦꯄꯤꯇꯦꯜꯒꯤ ꯎꯠꯇꯔ ꯅꯒꯔ ꯑꯦꯔꯤꯌꯥꯗ ꯄ꯭ꯂꯥꯁꯇꯤꯛ ꯈꯥꯎꯖꯥꯎ ꯑꯃꯗ ꯌꯥꯎꯔꯒ ꯂꯩꯔꯝꯕꯅꯤ꯫ ꯐꯥꯔꯕ ꯃꯤꯑꯣꯏꯁꯤꯡ ꯑꯗꯨ ꯎꯃꯦꯁ ꯑꯃꯁꯨꯡ ꯅꯕꯤꯟ ꯀꯧꯏ꯫ ꯃꯈꯣꯏ ꯑꯅꯤꯃꯛ ꯀꯟꯁꯇ꯭ꯔꯛꯁꯟ ꯁꯥꯏꯠ ꯑꯃꯗ ꯂꯦꯕꯔꯁꯤꯡ ꯑꯣꯏꯅ ꯊꯕꯛ ꯇꯧꯕ ꯃꯤꯑꯣꯏꯁꯤꯡꯅꯤ꯫ ꯄꯨꯂꯤꯁꯀꯤ ꯃꯇꯨꯡ ꯏꯟꯅ ꯃꯌꯨꯝꯒꯤ ꯃꯃꯥꯡꯗ ꯂꯩꯕ ꯄꯥꯔꯛ ꯑꯃꯗ ꯁꯥꯟꯅꯔꯤꯕ ꯅꯨꯄꯥ ꯃꯆꯥ ꯑꯃ ꯃꯥꯡꯈꯤꯕꯒꯤ ꯃꯇꯥꯡꯗ ꯑꯣꯛꯇꯣꯕꯔ 11ꯗ ꯎꯠꯇꯝ ꯅꯒꯔ ꯄꯨꯂꯤꯁ ꯁ꯭ꯇꯦꯁꯟꯗ ꯀꯝꯄ꯭ꯂꯦꯟ ꯑꯃ ꯔꯦꯖꯤꯁꯇꯔ ꯇꯧꯈꯤ꯫ ꯑꯍꯥꯟꯕꯗ IPCꯒꯤ ꯁꯦꯛꯁꯟ 363 ꯀꯤꯗꯅꯦꯄꯤꯡꯒꯤ ꯃꯈꯥꯗ ꯀꯦꯁ ꯑꯃ ꯔꯦꯖꯤꯁꯇꯔ ꯇꯧꯈꯤ ꯑꯃꯁꯨꯡ ꯏꯟꯚꯦꯁꯇꯤꯒꯦꯁꯟ ꯆꯠꯊꯕ ꯍꯧꯈꯤ꯫ ꯃꯥꯡꯈꯤꯕ ꯑꯉꯥꯡ ꯑꯗꯨꯒꯤ ꯃꯃꯥ ꯃꯄꯥꯗ ꯔꯦꯟꯁꯝ ꯀꯣꯜ ꯑꯃ ꯂꯥꯛꯈꯤ ꯑꯃꯁꯨꯡ ꯀꯤꯗꯅꯦꯄꯔꯁꯤꯡ ꯑꯗꯨꯅ ꯂꯨꯄꯥ ꯂꯥꯈ 15 ꯗꯤꯃꯥꯟ ꯇꯧꯔꯛꯈꯤ꯫ ꯀꯣꯜ ꯇꯧꯔꯛꯂꯤꯕ ꯅꯝꯕꯔ ꯑꯗꯨꯒꯤ ꯈꯨꯠꯊꯥꯡꯗ ꯄꯨꯂꯤꯁꯅ ꯕꯤꯕꯤꯟ ꯚꯟꯗꯥꯔꯤ ꯀꯧꯕ ꯃꯤꯑꯣꯏ ꯑꯃꯒꯤ ꯂꯣꯀꯦꯁꯟ ꯈꯪꯕ ꯉꯝꯈꯤ꯫ ꯔꯦꯟꯁꯝ ꯀꯣꯜ ꯇꯧꯔꯛꯂꯤꯕ ꯃꯣꯕꯥꯏꯜ ꯅꯝꯕꯔ ꯑꯗꯨ ꯚꯟꯗꯥꯔꯤꯒꯤ ꯃꯃꯤꯡꯗ ꯔꯦꯖꯤꯁꯇꯔ ꯇꯧꯕ ꯑꯣꯏꯔꯝꯈꯤ꯫ ꯄꯨꯂꯤꯁ ꯇꯤꯝ ꯑꯃ ꯚꯟꯗꯥꯔꯤꯒꯤ ꯌꯨꯝꯗ ꯆꯠꯇꯨꯅ ꯆꯦꯛ ꯇꯧꯔꯨꯔꯕ ꯃꯍꯥꯛ ꯑꯇꯩ ꯃꯤꯑꯣꯏ ꯃꯔꯤꯒ ꯂꯩꯃꯤꯟꯅꯩ ꯍꯥꯏꯕ ꯈꯪꯈꯤ꯫ ꯃꯈꯣꯏ ꯂꯣꯏꯅꯃꯛ ꯂꯦꯕꯔꯁꯤꯡꯅꯤ꯫ ꯐ꯭ꯂꯣꯔ ꯑꯗꯨꯃꯛꯇꯗ ꯃꯤꯑꯣꯏ ꯑꯅꯤꯅ ꯋꯥꯏꯕ ꯑꯍꯦꯟꯕ ꯀꯥ ꯑꯃ ꯂꯩꯔꯝꯈꯤ꯫ ꯃꯈꯣꯏ ꯂꯣꯏꯅꯃꯛ ꯋꯥꯍꯪ ꯄꯥꯎꯍꯪ ꯇꯧꯅꯅꯕ ꯐꯥꯈꯤ꯫ ꯃꯈꯥ ꯇꯥꯅ ꯑꯦꯔꯤꯌꯥ ꯑꯗꯨꯕꯨ ꯊꯤꯖꯤꯟꯕꯗ ꯅꯨꯄꯥ ꯃꯆꯥ ꯑꯗꯨꯒꯤ ꯑꯁꯤꯕ ꯍꯛꯆꯥꯡ ꯑꯗꯨ ꯕꯤꯜꯗꯤꯡꯗꯨꯃꯛꯀꯤ ꯑꯅꯤꯁꯨꯕ ꯐ꯭ꯂꯣꯔꯗ ꯄ꯭ꯂꯥꯁꯇꯤꯛ ꯈꯥꯎꯖꯥꯎ ꯑꯃꯗ ꯌꯥꯎꯔꯒ ꯂꯩꯔꯝꯈꯤ꯫ ꯍꯛꯆꯥꯡ ꯐꯪꯂꯤꯕ ꯃꯐꯝ ꯑꯗꯨ ꯄꯨꯂꯤꯁꯀꯤ ꯀ꯭ꯔꯥꯏꯝ ꯇꯤꯝ ꯑꯃꯅꯁꯨ ꯏꯟꯁꯄꯦꯛꯁꯟ ꯇꯧꯈꯤ꯫ ꯃꯐꯝ ꯑꯗꯨꯒꯤ ꯑꯀꯣꯏꯕꯗ ꯂꯩꯔꯤꯕ CCTV camera ꯄꯨꯝꯕ ꯃꯄꯨꯡ ꯐꯥꯅ ꯆꯦꯛ ꯇꯧꯈꯤ꯫ ꯄꯨꯂꯤꯁꯅ ꯁꯦꯛꯁꯟ 363 ꯑꯃꯁꯨꯡ ꯁꯦꯛꯁꯟ 302ꯒꯤ ꯃꯈꯥꯗ ꯀꯦꯁ ꯑꯃ ꯔꯦꯖꯤꯁꯇꯔ ꯇꯧꯕꯒ ꯂꯣꯏꯅꯅ ꯎꯃꯦꯁ ꯑꯃꯁꯨꯡ ꯅꯕꯤꯟ ꯍꯥꯏꯔꯤꯕ ꯃꯤꯑꯣꯏ ꯑꯅꯤꯁꯤ ꯐꯥꯈꯤ꯫ ꯄꯥꯀꯤꯁꯇꯥꯟꯅ ꯑꯐꯒꯥꯅꯤꯁꯇꯥꯟꯗ ꯄꯥꯏꯒꯗꯕ ꯐ꯭ꯂꯥꯏꯠꯁꯤꯡ ꯀꯦꯟꯁꯦꯜ ꯇꯧꯈ꯭ꯔꯦ꯫ ꯑꯐꯒꯥꯅꯤꯁꯇꯥꯟꯗ ꯅꯧꯅ ꯄꯥꯋꯔ ꯄꯥꯏꯔꯛꯈ꯭ꯔꯕ ꯇꯥꯂꯤꯕꯥꯟ ꯂꯩꯉꯥꯛꯅ ꯑꯦꯔꯣꯄ꯭ꯂꯦꯟ ꯇꯤꯀꯦꯠ ꯃꯃꯜ ꯑꯃꯗꯤ ꯑꯦꯌꯥꯔꯂꯥꯏꯟꯁꯀꯤ ꯑꯣꯏꯕ ꯑꯅꯧꯕ ꯅꯤꯌꯝ ꯀꯌꯥ ꯁꯦꯝꯂꯛꯈꯤꯕ ꯑꯗꯨꯅ ꯄꯥꯀꯤꯁꯇꯥꯟ ꯏꯟꯇꯔꯅꯦꯁꯅꯦꯜ ꯑꯦꯌꯥꯔꯂꯥꯏꯟꯁ, PIA ꯑꯃꯗꯤ ꯁ꯭ꯇꯥꯐꯁꯤꯡꯗ ꯆꯥꯎꯅ ꯈꯨꯗꯣꯡꯆꯥꯗꯕ ꯃꯥꯌꯣꯛꯅꯍꯜꯂꯦ꯫ ꯃꯔꯝ ꯑꯗꯨꯅ ꯃꯇꯝ ꯈꯔꯒꯤ ꯑꯣꯏꯅ ꯄꯥꯀꯤꯁꯇꯥꯟꯗꯒꯤ ꯀꯥꯕꯨꯜ ꯇꯥꯟꯅ ꯄꯥꯏꯒꯗꯕ ꯐ꯭ꯂꯥꯏꯠ ꯁꯔꯚꯤꯁꯁꯤꯡ ꯀꯦꯟꯁꯦꯜ ꯇꯧꯔꯦ ꯍꯥꯏꯅ PIAꯒꯤ ꯋꯥꯉꯥꯡꯂꯣꯏ ꯑꯃꯅ ꯐꯣꯡꯗꯣꯔꯛꯂꯤ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯃꯗꯤ ꯐꯦꯁꯕꯨꯛ ꯄꯦꯖ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕ ꯑꯁꯤꯅ ꯁꯕꯁꯀ꯭ꯔꯥꯏꯕ ꯇꯧꯕꯤꯔꯝꯕ ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫